ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯁꯤꯔꯣꯏꯗ ꯑꯍꯤꯡ ꯋꯥꯔꯤ ꯑꯁꯤꯒꯤ ꯅꯤꯄꯥꯜꯁꯨꯕ ꯁꯔꯨꯛ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄ ꯀꯔꯅꯖꯤꯠ ꯂꯥꯏꯇꯣꯟꯖꯝ꯫ ꯑꯏꯕ ꯑꯁꯤꯒꯤ ꯄꯨꯛꯅꯤꯡ ꯊꯧꯒꯠꯄꯤꯕ ꯑꯣꯏꯅ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯁꯕꯁꯀ꯭ꯔꯥꯏꯕ, ꯚꯤꯗꯤꯑꯣ ꯑꯁꯤꯕꯨ ꯂꯥꯏꯛ ꯑꯃꯁꯨꯡ ꯀꯃꯦꯟ ꯇꯧꯕꯤꯔꯝꯃꯨ꯫ ꯑꯗꯨꯝ ꯑꯣꯏꯅꯃꯛ ꯋꯥꯔꯤ ꯑꯁꯤ ꯍꯧꯖꯤꯛ ꯃꯌꯥꯝ ꯄꯨꯟꯅ ꯇꯥꯃꯤꯟꯅꯔꯁꯤ꯫ ꯑꯁꯨꯝꯅ ꯁꯥꯐꯨ ꯀꯟꯅ ꯏꯜꯂꯛꯄ ꯑꯗꯨꯗ ꯂꯨꯁꯤ ꯑꯗꯨ ꯇꯨꯁꯤꯜꯂꯤ꯫ ꯑꯗꯨꯕꯨ ꯈꯨꯄꯥꯏ ꯆꯦꯠꯅ ꯂꯦꯝ ꯑꯗꯨꯃꯛꯇꯤ ꯃꯈꯨꯠ ꯑꯗꯨꯅ ꯄꯥꯏꯔꯝꯕꯅ ꯅꯣꯡ ꯇꯥꯕꯒꯤ ꯅꯥꯟꯕꯒ ꯃꯁꯥ ꯑꯗꯨ ꯁꯤꯠꯂꯤ꯫ ꯃꯍꯥꯛꯅ ꯁꯦꯠꯂꯤꯕ ꯐꯤꯔꯣꯜ ꯄꯨꯝꯕ ꯑꯗꯨ ꯂꯩꯈꯣꯝ ꯈꯔꯗꯤ ꯇꯩꯔꯦ꯫ ꯑꯗꯨꯝꯅ ꯈꯪꯏꯟ ꯏꯜꯂꯝꯕ ꯑꯗꯨꯗ ꯃꯁꯥ ꯑꯗꯨ ꯄꯥꯈꯠꯄ ꯑꯃꯗꯤ ꯐꯥꯎꯕ ꯍꯧꯔꯛꯂꯝꯃꯤ꯫ ꯇꯨ ꯆꯣꯡꯈꯤꯕ ꯈꯪꯍꯧꯗꯦ꯫ ꯂꯋꯥꯏ ꯂꯨꯇꯣꯟꯒꯤ ꯁꯝ ꯑꯗꯨꯁꯨ ꯆꯞ ꯆꯞ ꯌꯨꯡꯉꯤ꯫ ꯂꯩꯈꯣꯝ ꯑꯗꯨꯗꯒꯤ ꯍꯧꯒꯠꯅꯕ ꯍꯣꯠꯅꯕꯗ ꯑꯗꯨꯃꯛ ꯁꯤꯠꯂꯦ꯫ ꯃꯝꯒ ꯃꯝꯕ ꯑꯗꯨꯗ ꯃꯁꯥ ꯑꯗꯨ ꯃꯊꯣꯡ ꯃꯔꯝ ꯑꯃ ꯈꯪꯖꯔꯝꯗꯦ꯫ ꯃꯥꯅ ꯑꯗꯨꯝꯅ ꯇꯧꯗꯨꯅ ꯂꯩꯕ ꯑꯗꯨ ꯑꯇꯩ ꯑꯗꯨꯁꯨ ꯍꯧꯗꯣꯛꯁꯤꯔꯥ ꯍꯥꯏꯗꯨꯅ ꯈꯜꯂꯝꯃꯤ꯫ ꯑꯗꯨꯕꯨ ꯅꯨꯡꯉꯥꯏꯅ ꯇꯨꯝꯖꯔꯁꯅꯨ ꯍꯥꯏꯗꯨꯅ ꯑꯃꯨꯛ ꯈꯜꯂꯛꯏ꯫ ꯑꯃꯝꯕ ꯑꯗꯨꯗ ꯃꯁꯥ ꯃꯔꯣꯝꯗꯣꯝ ꯍꯧꯒꯠꯅꯕ ꯍꯣꯠꯅꯔꯝꯃꯤ꯫ ꯎꯆꯤꯜ ꯅꯥꯆꯤꯟꯅ ꯃꯍꯥꯛ ꯂꯦꯝ ꯑꯗꯨ ꯄꯥꯏꯔꯒ ꯇꯞꯅ ꯍꯧꯒꯠꯄ ꯉꯝꯂꯛꯂꯦ꯫ ꯑꯗꯨꯒ ꯑꯃꯨꯛ ꯑꯀꯣꯏꯕ ꯑꯗꯨꯗ ꯀꯣꯏꯌꯦꯡ ꯌꯦꯡꯉꯤ꯫ ꯃꯥꯒꯤ ꯑꯀꯣꯏꯕ ꯑꯗꯨꯗ ꯇꯟꯗꯟ ꯈꯔꯁꯨ ꯑꯗꯨꯃꯛ ꯀꯣꯏꯄꯥꯏ ꯄꯥꯏꯕ ꯎꯔꯝꯃꯤ꯫ ꯄꯥꯏꯔꯤꯕ ꯇꯟꯗꯟ ꯑꯗꯨ ꯄꯔꯦꯡ ꯑꯣꯏꯅ ꯂꯥꯏꯟ ꯑꯃꯗ ꯁꯦꯝꯅꯕ ꯇꯞꯅ ꯇꯞꯅ ꯑꯁꯨꯡꯕ ꯃꯣꯡꯁꯣꯡ ꯃꯥꯟꯕ ꯑꯃꯒꯤ ꯃꯅꯥꯛꯇ ꯄꯥꯏꯁꯤꯟꯈꯤꯔꯝꯃꯤ꯫ ꯇꯟꯗꯟ ꯄꯔꯦꯡꯅ ꯄꯥꯏꯔꯤꯕ ꯑꯗꯣꯝꯗ ꯂꯨꯁꯤ ꯈꯣꯡ ꯊꯥꯡꯕ ꯍꯧꯔꯛꯂꯦ꯫ ꯃꯍꯥꯛꯅ ꯂꯩꯔꯤꯕ ꯇꯦꯟ ꯑꯗꯨꯒꯤ ꯑꯀꯣꯏꯕꯗꯒꯤ ꯈꯔ ꯈꯔ ꯂꯥꯞꯊꯣꯔꯛꯂꯦ꯫ ꯅꯣꯡꯁꯨ ꯆꯨꯔꯤ, ꯑꯗꯨꯒ ꯇꯟꯗꯟ ꯑꯗꯨꯁꯨ ꯑꯗꯨꯃꯛ ꯄꯥꯏꯔꯤ꯫ ꯈꯪꯍꯧꯗꯦ, ꯁꯖꯤ ꯑꯉꯧꯕ ꯑꯃ ꯊꯣꯛꯂꯛꯂꯦ꯫ ꯂꯩ ꯁꯥꯠꯂꯤꯕ ꯑꯗꯣꯝꯗꯒꯤ ꯇꯐꯤꯡ ꯇꯐꯤꯡ ꯆꯦꯟꯊꯣꯔꯛꯏ꯫ ꯄꯥꯏꯔꯝꯕ ꯇꯟꯗꯟ ꯄꯔꯦꯡꯁꯤꯡ ꯑꯗꯨꯁꯨ ꯁꯖꯤ ꯑꯉꯧꯕ ꯑꯗꯣ ꯊꯣꯛꯂꯛꯄ ꯑꯗꯨꯗꯒꯤ ꯑꯃꯨꯛ ꯃꯥꯡꯈ꯭ꯔꯦ꯫ ꯁꯖꯤ ꯑꯉꯧꯕꯗꯣ ꯂꯩ ꯃꯌꯥꯝ ꯁꯥꯠꯄ ꯑꯗꯣꯝꯗꯒꯤ ꯇꯞꯅ ꯇꯞꯅ ꯆꯦꯟꯊꯣꯔꯛꯏ꯫ ꯑꯗꯨꯒ ꯃꯉꯛ ꯑꯗꯨ ꯇꯪꯉꯛ ꯇꯪꯉꯛ ꯑꯀꯣꯏꯕ ꯑꯗꯨꯗ ꯌꯦꯡꯉꯤ꯫ ꯌꯥꯝꯅ ꯉꯛꯄ ꯑꯃꯅ, ꯁꯖꯤ ꯑꯗꯨ ꯁꯅꯥ ꯃꯆꯨꯗ ꯃꯔꯥꯡ ꯃꯔꯥꯡ ꯂꯥꯡꯏ꯫ ꯁꯖꯤ ꯑꯗꯨ ꯈꯪꯍꯧꯗꯅ ꯂꯨꯁꯤꯅ ꯃꯣꯡꯁꯣꯡꯂꯣꯝꯗꯒꯤ ꯃꯃꯥꯏ ꯂꯩꯊꯣꯔꯛꯄꯗ ꯎꯔꯦ꯫ ꯃꯍꯥꯛ ꯉꯁꯥꯏ ꯃꯈꯩꯗꯤ ꯑꯄꯨꯅꯕ ꯑꯃꯅ ꯄꯨꯕꯒꯨꯝ ꯋꯥꯈꯜ ꯇꯥꯔꯨꯗ꯭ꯔꯕꯅꯤ꯫ ꯁꯖꯤ ꯑꯗꯨ ꯎꯔꯨꯕꯗꯒꯤ ꯃꯍꯥꯛ ꯋꯥꯈꯜ ꯈꯪꯇꯥ ꯇꯥꯔꯛꯏ꯫ ꯉꯥꯏꯍꯥꯛ ꯃꯤꯀꯨꯞ ꯈꯔ ꯃꯍꯥꯛ ꯒ꯭ꯌꯥꯟ ꯃꯥꯡꯂꯨꯔꯦ꯫ ꯃꯆꯤꯜꯗ ꯈꯪꯍꯧꯗꯅ ꯁꯣꯜꯂꯤ, "ꯀꯩꯅꯣ ꯑꯩꯅ ꯇꯧꯔꯤꯁꯤꯕꯣ? ꯑꯃꯝꯕꯗ ꯑꯩꯅ ꯇꯧꯔꯤꯁꯦ, ꯑꯩꯅ ꯂꯩꯔꯤꯁꯦ ꯀꯗꯥꯏꯗꯅꯣ? ꯃꯇꯧ ꯀꯔꯝꯅ ꯑꯩ ꯃꯐꯝ ꯑꯁꯤꯗ ꯌꯧꯔꯛꯈꯤꯕꯅꯣ? ꯑꯩꯗꯤ ꯇꯦꯟ ꯃꯌꯥꯗ ꯂꯩꯍꯧꯕꯗꯥꯏꯅꯦ꯫ ꯑꯗꯨꯒ ꯍꯧꯖꯤꯛꯅ ꯀꯥꯏꯗꯅꯣ ꯑꯩꯅ ꯇꯧꯔꯤꯁꯤꯕꯣ?" ꯃꯈꯨꯠꯇ ꯄꯥꯏꯔꯤꯕ ꯂꯦꯝ ꯑꯗꯨ ꯊꯥꯜꯂꯒ ꯑꯃꯝꯕ ꯑꯗꯨꯗ ꯀꯣꯏꯌꯦꯡ ꯌꯦꯡꯉꯤ꯫ ꯀꯔꯤ ꯃꯇꯧꯅꯣ ꯉꯁꯤꯒꯤ ꯃꯇꯧꯁꯦ? ꯋꯥꯈꯜꯗ ꯈꯜꯂꯤ꯫ ꯂꯦꯝ ꯑꯗꯨ ꯊꯥꯟꯕꯗ ꯎꯔꯦ, ꯃꯍꯥꯛꯅ ꯂꯩꯔꯤꯕ ꯃꯐꯝ ꯑꯗꯨ ꯑꯔꯥꯞꯄꯗꯅꯤ ꯍꯥꯏꯕ ꯑꯁꯦ꯫ ꯇꯦꯟ ꯃꯅꯨꯡꯗ ꯃꯨꯁꯤ ꯃꯨꯁꯤ ꯀꯦꯟꯗꯜ ꯊꯥꯟꯕ ꯑꯗꯨ ꯂꯥꯞꯅ ꯎꯔꯦ꯫ ꯃꯍꯥꯛꯅ ꯍꯧꯖꯤꯛ ꯂꯩꯔꯤꯕ ꯃꯐꯝ ꯑꯁꯤꯒ ꯇꯦꯟ ꯈꯜꯂꯤꯕ ꯃꯐꯝ ꯑꯗꯨꯒꯗꯤ ꯈꯔ ꯂꯥꯞꯊꯣꯔꯛꯂꯦ ꯍꯥꯏꯕ ꯑꯁꯦ ꯃꯁꯥꯗ ꯐꯥꯎꯖꯔꯝꯃꯤ꯫ ꯃꯁꯥꯗ ꯑꯀꯤꯕ ꯈꯔꯁꯨ ꯑꯗꯨꯃꯛ ꯐꯥꯎꯔꯝꯃꯤ꯫ ꯇꯦꯟ ꯂꯩꯔꯤꯕ ꯑꯗꯣꯝꯗ ꯃꯥꯒꯤ ꯈꯣꯡꯊꯥꯡ ꯑꯗꯨ ꯊꯥꯡꯅꯕ ꯍꯣꯠꯅꯔꯝꯃꯤ꯫ ꯈꯣꯡꯊꯥꯡꯁꯨ ꯀꯟꯅ ꯊꯥꯡꯂꯤ꯫ ꯑꯗꯨꯕꯨ ꯃꯥꯅ ꯊꯥꯡꯖꯔꯤꯕ ꯈꯣꯡꯀꯥꯞ ꯑꯗꯣ ꯃꯉꯝ ꯏꯁꯥꯟ ꯁꯥꯜꯂꯝꯗꯦ꯫ ꯊꯦꯡꯒꯨꯅ ꯆꯠꯄꯒꯨꯝ ꯇꯧꯔꯤ꯫ ꯃꯨꯁꯤ ꯃꯨꯁꯤ ꯊꯥꯜꯂꯤꯕ ꯃꯩ ꯑꯗꯨ ꯑꯁꯨꯝ ꯑꯁꯨꯝ ꯂꯥꯞꯊꯣꯛꯈꯤꯕꯗꯧꯅ ꯇꯧꯔꯛꯏ꯫ ꯃꯍꯥꯛ ꯃꯁꯥꯗ ꯌꯥꯝꯅ ꯋꯥꯕ ꯑꯃꯁꯨ ꯐꯥꯎꯔꯛꯂꯝꯃꯤ꯫ ꯇꯦꯟ ꯑꯗꯨꯒꯤ ꯃꯄꯥ ꯑꯗꯨꯗ ꯌꯧꯔꯕꯗꯤ ꯑꯁꯤ ꯍꯥꯏꯗꯨꯅ ꯈꯟꯖꯔꯝꯃꯤ꯫ ꯃꯈꯨꯠꯇ ꯂꯦꯝ ꯑꯗꯨꯁꯨ ꯄꯥꯏꯔꯤ꯫ ꯀꯔꯣꯝꯗꯒꯤꯅꯣ ꯈꯪꯗꯦ, ꯅꯨꯡꯁꯤꯠꯁꯨ ꯁꯤꯠꯄ ꯍꯧꯔꯛꯏ꯫ ꯁꯤꯠꯂꯛꯂꯤꯕ ꯅꯨꯡꯁꯤꯠ ꯑꯗꯨ ꯌꯥꯝꯅ ꯅꯨꯡꯁꯤꯕ, ꯍꯩꯅꯝ ꯂꯩꯅꯝ ꯄꯨꯕ ꯅꯨꯡꯁꯤꯠꯅꯤ꯫ ꯈꯪꯍꯧꯗꯦ, ꯃꯥꯒꯤ ꯃꯅꯥꯛ ꯇꯝꯅ ꯁꯖꯤ ꯑꯉꯧꯕ ꯑꯗꯣ ꯆꯦꯟꯁꯤꯜꯂꯛꯏ꯫ ꯑꯗꯨꯒ ꯃꯥꯒꯤ ꯃꯃꯥꯡꯗ ꯃꯤꯀꯨꯞ ꯈꯔꯒꯤ ꯑꯣꯏꯅ ꯑꯣꯟꯅ ꯊꯣꯏꯅ ꯁꯥꯟꯅꯔꯝꯃꯤ꯫ ꯂꯨꯁꯤꯗꯤ ꯑꯗꯨ ꯎꯕꯗ ꯀꯤꯕꯅ ꯂꯣꯏꯔꯦ꯫ ꯍꯥꯟꯅ ꯑꯀꯤꯕ ꯐꯥꯎꯔꯝꯗ꯭ꯔꯕꯁꯨ ꯁꯖꯤ ꯑꯗꯨꯅ ꯀꯔꯤ ꯀꯔꯤ ꯇꯧꯔꯛꯂꯕꯗꯤ ꯑꯁꯤ ꯈꯟꯗꯨꯅ ꯍꯨꯃꯥꯡ ꯑꯅꯞꯄꯤ ꯍꯦꯛ ꯀꯥꯡꯉꯤ꯫ ꯁꯖꯤ ꯑꯗꯨ ꯉꯥꯏꯍꯥꯛ ꯂꯩꯔꯕ ꯃꯇꯨꯡ ꯑꯃꯝꯕ ꯃꯔꯛ ꯑꯗꯨꯗ ꯃꯥꯡꯈ꯭ꯔꯦ꯫ ꯁꯖꯤ ꯑꯗꯨꯅ ꯍꯦꯛ ꯃꯥꯡꯈꯤꯕꯒ ꯃꯍꯥꯛꯅ ꯂꯩꯔꯤꯕ ꯇꯦꯟꯂꯣꯝꯗ ꯑꯃꯨꯛ ꯂꯥꯛꯅꯕ ꯍꯥꯏꯗꯅ ꯍꯣꯠꯅꯔꯝꯃꯤ꯫ ꯑꯍꯤꯡ ꯑꯗꯨꯗ ꯆꯨꯔꯤꯕ ꯅꯣꯡ ꯑꯗꯨ ꯑꯃꯨꯛ ꯇꯞꯅ ꯇꯞꯅ ꯍꯥꯡꯕ ꯍꯧꯈ꯭ꯔꯦ꯫ ꯅꯣꯡ ꯆꯨꯔꯝꯕ ꯑꯗꯨꯁꯨ ꯂꯦꯞꯈ꯭ꯔꯦ꯫ ꯑꯇꯤꯌꯥꯗ ꯃꯪꯂꯝꯕ ꯀꯨꯞꯁꯤꯜꯂꯝꯕ ꯅꯣꯡ ꯄꯨꯕ ꯂꯩꯆꯤꯜ ꯑꯗꯨꯁꯨ ꯃꯥꯡꯈ꯭ꯔꯦ꯫ ꯄꯥꯟꯈꯠꯂꯛꯄ 12ꯅꯤ ꯄꯥꯟꯕ ꯊꯥꯖꯅ ꯃꯁꯣꯡ ꯐꯟꯅ ꯃꯀꯥ ꯂꯥꯝꯅ ꯊꯥꯕꯜꯒꯤ ꯃꯉꯥꯜꯅ ꯁꯟꯗꯣꯛꯈꯤꯗꯨꯅ ꯂꯩꯔꯤꯕ ꯃꯐꯝ ꯑꯗꯨꯒꯤ ꯑꯃꯝꯕ ꯀꯣꯛꯇꯨꯅ ꯂꯩꯔꯤꯕ ꯎ ꯋꯥ ꯍꯧꯔꯤꯕ ꯂꯩ ꯄꯥꯝꯕꯤꯁꯤꯡ ꯂꯣꯏꯅ ꯃꯌꯦꯛ ꯁꯦꯡꯅ ꯎꯔꯦ꯫ ꯂꯨꯁꯤꯁꯨ ꯇꯧꯔꯤꯕꯁꯤꯡ ꯑꯗꯨ ꯎꯕꯗ ꯋꯥꯈꯜꯗ ꯃꯑꯣꯟ ꯃꯑꯣꯟ ꯈꯜꯂꯤ꯫ ꯀꯟꯅ ꯆꯨꯔꯝꯂꯤꯕ ꯅꯣꯡ ꯑꯗꯨ ꯍꯥꯡꯈ꯭ꯔꯦꯀꯣ, ꯑꯁꯤꯅꯤ ꯃꯍꯥꯛꯀꯤ ꯋꯥꯈꯜꯗ ꯈꯜꯂꯤꯕ꯫ ꯊꯥꯕꯜꯒꯤ ꯃꯉꯥꯜꯅ ꯆꯔꯩꯅ ꯃꯐꯝ ꯑꯗꯨ ꯄꯨꯡꯀꯨꯞ ꯀꯨꯞꯁꯤꯟꯈ꯭ꯔꯦ꯫ ꯃꯍꯥꯛꯅ ꯂꯩꯔꯤꯕ ꯃꯐꯝ ꯑꯗꯨꯗꯒꯤ ꯇꯦꯟ ꯂꯩꯔꯤꯕ ꯃꯐꯝ ꯑꯗꯨ ꯑꯃꯨꯛ ꯎꯈꯤꯗ꯭ꯔꯦ꯫ ꯇꯦꯟ ꯃꯅꯨꯡꯗ ꯊꯥꯟꯈꯤꯕ ꯃꯨꯁꯤ ꯃꯨꯁꯤ ꯎꯈꯤꯕ ꯃꯩꯒꯤ ꯃꯉꯥꯜ ꯑꯗꯨ ꯎꯕ ꯐꯪꯈꯤꯗ꯭ꯔꯕ ꯃꯁꯥ ꯑꯗꯨ ꯍꯦꯛ ꯁ꯭ꯋꯥꯏ ꯂꯥꯎꯏ꯫ ꯀꯩꯅꯣ ꯃꯥꯅ ꯇꯧꯔꯤꯁꯦ? ꯂꯨꯁꯤ ꯃꯆꯤꯟꯗ ꯁꯣꯜꯂꯤ꯫ ꯀꯩꯅꯣ ꯑꯩꯅ ꯉꯁꯤ ꯇꯧꯔꯤꯁꯤꯕꯣ? ꯀꯔꯤ ꯋꯥꯈꯜꯗꯅꯣ? ꯑꯩꯅ ꯑꯃꯝ ꯑꯊꯦꯡꯕ ꯑꯁꯤꯗ ꯃꯤꯀꯤ ꯂꯥꯏꯈꯤꯗꯕ ꯃꯈꯩ ꯇꯦꯟ ꯃꯅꯨꯡ ꯑꯁꯤꯗꯒꯤ ꯊꯣꯛꯂꯛꯈꯤꯕ ꯑꯁꯦ ꯀꯅꯥꯒꯤ ꯊꯧꯏꯟꯁꯤꯅꯕꯨ ꯑꯣꯏꯔꯤꯒꯕ? ꯀꯔꯤꯒꯤꯅꯣ ꯑꯩꯅ ꯑꯃꯝꯕ ꯑꯁꯤꯗ ꯏꯊꯟꯇ ꯃꯄꯥꯟꯗꯒꯤ ꯊꯣꯛꯂꯛꯂꯤꯕ ꯑꯁꯦ? ꯑꯩꯒꯤ ꯋꯥꯈꯜ ꯑꯁꯤꯁꯨ ꯏꯁꯥ ꯏꯇꯣꯝꯇ ꯂꯥꯝꯕ ꯐꯪꯖꯗ꯭ꯔꯦ꯫ ꯍꯧꯖꯤꯛ ꯑꯩꯅ ꯀꯩꯗꯧꯒꯅꯤ? ꯑꯩ ꯂꯝꯕꯤ ꯂꯝꯍꯥꯡꯅꯔꯦ꯫ ꯑꯩ ꯇꯦꯟ ꯇꯥꯅ ꯃꯇꯧ ꯀꯔꯝꯅ ꯑꯍꯤꯡ ꯑꯁꯤꯗ ꯍꯟꯒꯅꯤ? ꯑꯩꯗꯤ ꯁꯣꯟꯊꯕ ꯌꯥꯗꯦ꯫ ꯑꯩ ꯇꯦꯟ ꯐꯪꯅꯕ ꯆꯠꯄ ꯇꯥꯏ꯫ ꯑꯁꯨꯝꯅ ꯂꯨꯁꯤ ꯑꯗꯨ ꯑꯍꯤꯡ ꯑꯗꯨꯗ ꯃꯇꯣꯟꯗꯇ ꯀꯣꯏꯆꯠ ꯆꯠꯂꯤ꯫ ꯃꯍꯥꯛꯅ ꯆꯠꯂꯤꯕ ꯑꯗꯨ ꯀꯔꯝꯕ ꯃꯥꯏꯀꯩꯗꯅꯣ ꯍꯥꯏꯕ ꯑꯁꯤ ꯃꯁꯥꯅ ꯃꯁꯥ ꯈꯪꯖꯔꯝꯗꯦ꯫ ꯈꯟꯖꯤꯜꯂꯨꯕꯗ ꯃꯍꯥꯛ ꯋꯥꯈꯜ ꯊꯣꯛꯇ꯭ꯔꯦ꯫ ꯑꯗꯨꯕꯨ ꯃꯍꯥꯛꯀꯤ ꯃꯄꯨꯛꯅꯤꯡꯗ ꯑꯁꯨꯝꯅ ꯈꯜꯂꯝꯃꯤ, "ꯍꯦ ꯁꯤꯔꯣꯏ ꯆꯤꯡꯁꯥꯡ, ꯅꯥꯄꯣꯝ ꯑꯁꯤꯕꯨ ꯀꯣꯟꯕꯤꯔꯤꯕ, ꯍꯦ ꯏꯃꯥ ꯐꯤꯂꯥꯕ, ꯅꯆꯥ ꯑꯩꯗꯤ ꯀꯔꯤꯁꯨ ꯈꯪꯖꯗꯦ꯫ ꯅꯆꯥꯅ ꯂꯥꯟꯈꯤꯕ ꯁꯣꯏꯈꯤꯕ ꯀꯌꯥ ꯌꯥꯎꯔꯕꯁꯨ ꯏꯃꯥꯅ ꯉꯥꯛꯄꯤꯌꯨ꯫ ꯅꯆꯥꯕꯨ ꯃꯐꯝ ꯑꯁꯤꯗ ꯑꯁꯣꯏ ꯑꯉꯥꯝ ꯊꯣꯛꯍꯟꯕꯤꯒꯅꯨ꯫ ꯈꯨꯗꯣꯡꯊꯤꯕ ꯀꯌꯥ ꯑꯃꯁꯨ ꯇꯥꯒꯗꯕ ꯂꯩꯔꯕꯁꯨ, ꯈꯨꯗꯣꯡꯊꯤꯕ ꯀꯌꯥ ꯑꯗꯨꯗꯒꯤ ꯏꯃꯥꯅ ꯅꯆꯥ ꯑꯩꯕꯨ ꯀꯟꯕꯤꯌꯨ꯫ ꯀꯅꯥ ꯎꯔꯛꯇ꯭ꯔꯕ ꯅꯥꯏꯇꯣꯝ ꯇꯥꯔꯕ ꯃꯇꯝꯗ ꯏꯃꯥꯅ ꯇꯦꯡꯕꯥꯡꯕꯤꯌꯨꯀꯣ꯫ ꯍꯦ ꯏꯃꯥ, ꯂꯝꯕꯤ ꯂꯝꯍꯥꯡꯅꯔꯤꯕ ꯅꯆꯥ ꯑꯩꯒꯤ ꯑꯋꯥꯕ ꯑꯁꯦ ꯏꯃꯥꯅ ꯀꯣꯛꯍꯟꯕꯤꯌꯨ꯫" ꯃꯇꯧ ꯑꯁꯨꯝꯅ ꯂꯨꯁꯤꯅ ꯁꯤꯔꯣꯏ ꯆꯤꯡꯁꯥꯡ ꯅꯥꯄꯣꯝ ꯑꯁꯤꯕꯨ ꯀꯣꯜꯂꯤꯕ ꯂꯥꯏꯔꯦꯝꯕꯤ ꯐꯤꯂꯥꯕꯥꯕꯨ ꯆꯦꯠꯅ ꯃꯊꯃꯣꯏ ꯑꯗꯨꯗ ꯅꯤꯡꯖꯔꯝꯃꯤ꯫ ꯑꯃꯨꯛꯁꯨ ꯈꯜꯂꯤ, ꯊꯣꯛꯑꯕ ꯑꯃ ꯂꯥꯛꯆꯔꯅꯤ, ꯃꯥꯒꯤ ꯃꯄꯥꯡꯁꯤꯡꯅ ꯂꯩꯍꯧꯔꯤꯕꯁꯤꯡ ꯃꯐꯝ ꯑꯗꯨꯗ ꯌꯧꯕ ꯉꯝꯂꯕꯗꯤ ꯑꯁꯤ ꯍꯥꯏꯗꯨꯅ ꯅꯤꯡꯂꯛꯂꯝꯃꯤ꯫ ꯊꯥꯕꯜ ꯃꯉꯥꯜ ꯑꯗꯨ ꯃꯤꯕꯨ ꯁꯨꯝꯕ, ꯃꯤꯕꯨ ꯉꯥꯎꯍꯟꯕ ꯉꯝꯕ ꯃꯤꯁꯨꯝꯂꯥꯡ ꯄꯨꯕ ꯑꯃ ꯌꯥꯎꯔꯤ꯫ 12ꯅꯤ ꯄꯥꯟꯕ ꯊꯥꯖꯅ ꯃꯉꯣꯟꯗꯒꯤ ꯍꯦꯟꯕ ꯀꯅꯥ ꯂꯥꯛꯂꯣꯔꯦ ꯃꯇꯥꯒꯨꯝ ꯑꯇꯤꯌꯥ ꯑꯗꯨꯗ ꯃꯁꯦꯛ ꯃꯉꯥ ꯅꯥꯏꯅ ꯍꯧꯔꯤ꯫ ꯂꯦꯝ ꯑꯗꯨ ꯄꯥꯏꯗꯨꯅ ꯑꯗꯨꯃꯛ ꯃꯆꯠꯂꯤ ꯂꯨꯁꯤ ꯑꯗꯨꯁꯨ꯫ ꯑꯁꯨꯝ ꯊꯥꯕꯜꯒꯤ ꯃꯉꯥꯜ ꯑꯗꯨꯗ ꯂꯥꯞꯇꯛꯅ ꯆꯤꯡꯌꯥ ꯑꯗꯨꯒꯤ ꯈꯝ ꯊꯦꯡꯕ ꯑꯗꯨ ꯎꯔꯝꯃꯤ꯫ ꯍꯥꯏꯔꯤꯕ ꯆꯤꯡꯌꯥ ꯑꯁꯤꯒꯤ ꯈꯝ ꯊꯦꯡꯕ ꯑꯗꯨꯗ ꯂꯁꯤꯡ ꯄꯥꯝꯕꯤ ꯃꯌꯥꯝ ꯑꯃ ꯍꯧꯕ ꯎꯔꯝꯃꯤ꯫ ꯂꯥꯞꯇꯛꯅ ꯂꯁꯤꯡ ꯄꯥꯝꯕꯤ ꯍꯧꯔꯤꯕ ꯃꯔꯛ ꯑꯗꯨꯗ ꯅꯨꯄꯤ ꯇꯔꯦꯠ ꯑꯃꯁꯨ ꯁꯥꯠꯂꯤꯕ ꯂꯁꯤꯡ ꯑꯗꯨ ꯃꯈꯨꯠꯅ ꯍꯦꯛꯇꯨꯅ ꯂꯁꯤꯡ ꯃꯌꯥꯝ ꯑꯃ ꯃꯈꯣꯏꯅ ꯄꯥꯏꯔꯤꯕ ꯄꯣꯂꯥꯡ ꯃꯆꯥ ꯑꯗꯨꯗ ꯂꯁꯤꯡ ꯑꯗꯨ ꯍꯦꯛ ꯍꯦꯛꯇꯨꯅ ꯍꯥꯞꯆꯤꯜꯂꯤ꯫ ꯇꯧꯔꯤꯕ ꯃꯇꯧꯗꯨ ꯎꯕꯗ ꯂꯨꯁꯤꯗꯤ ꯀꯤꯕꯅ ꯂꯣꯏꯔꯦ꯫ ꯑꯁꯣꯡꯕ ꯅꯥꯄꯤ ꯑꯃꯒꯤ ꯃꯔꯨꯝꯗ ꯂꯨꯁꯤ ꯑꯗꯨ ꯂꯣꯠꯇꯨꯅ ꯇꯧꯔꯤꯕꯁꯤꯡ ꯑꯗꯨ ꯇꯨꯃꯤꯟꯅ ꯌꯦꯡꯗꯨꯅ ꯂꯩꯔꯤ꯫ ꯃꯁꯥꯗ ꯑꯁꯤꯃꯗꯤ ꯐꯥꯎꯖꯔꯦ, ꯃꯗꯨꯗꯤ ꯃꯥꯅ ꯎꯔꯤꯕꯁꯤꯡ ꯑꯗꯣ ꯇꯥꯏꯕꯪ ꯃꯤ ꯅꯠꯇꯦ, ꯂꯥꯏꯅꯤ ꯍꯥꯏꯕ ꯑꯁꯦ꯫ ꯂꯥꯏꯔꯦꯝꯕꯤ ꯅꯨꯄꯤ ꯇꯔꯦꯠ ꯑꯗꯨ ꯍꯔꯥꯎ ꯍꯔꯥꯎꯅ ꯏꯁꯩ ꯁꯛꯇꯨꯅ ꯈꯦꯛꯅ ꯍꯥꯎꯅ ꯂꯁꯤꯡ ꯑꯗꯨꯕꯨ ꯃꯈꯨꯠꯇꯨꯅ ꯍꯦꯛꯂꯤ꯫ ꯂꯁꯤꯡ ꯍꯧꯔꯤꯕ ꯑꯗꯨꯒꯤ ꯅꯥꯀꯟꯗ ꯎꯆꯥꯟ ꯄꯥꯝꯕꯤ ꯑꯅꯤ ꯈꯝꯕ꯭ꯔꯥꯡꯅꯅ ꯃꯃꯥꯏ ꯑꯣꯟꯁꯤꯟꯅꯗꯨꯅ ꯍꯧꯏ꯫ ꯍꯧꯔꯤꯕ ꯎꯆꯥꯟ ꯄꯥꯝꯕꯤ ꯑꯅꯤ ꯑꯗꯨ ꯃꯤꯔꯥꯡ ꯃꯍꯨꯝ ꯑꯆꯧꯕ ꯑꯃꯁꯨ ꯀꯣꯏꯅ ꯃꯍꯨꯝ ꯁꯥꯔꯤ꯫ ꯃꯤꯔꯥꯡ ꯃꯍꯨꯝ ꯑꯗꯨ ꯊꯥꯕꯜꯒꯤ ꯃꯉꯥꯜ ꯑꯗꯨꯗ ꯄꯨꯝꯂꯪ ꯍꯦꯛ ꯂꯪꯉꯤ꯫ ꯁꯅꯥ ꯃꯆꯨꯝꯒꯨꯝꯕ ꯑꯃꯁꯨ ꯐꯨꯗꯣꯛꯂꯤ꯫ ꯍꯥꯏꯔꯤꯕ ꯃꯤꯔꯥꯡ ꯃꯍꯨꯝ ꯑꯗꯨꯗ ꯃꯤꯔꯥꯡ ꯑꯆꯧꯕ ꯑꯃꯁꯨ ꯃꯥꯒꯤ ꯃꯍꯨꯝ ꯑꯗꯣ ꯀꯟꯅ ꯁꯥꯔꯤ꯫ ꯃꯤꯔꯥꯡ ꯃꯍꯨꯝ ꯑꯗꯨꯒꯤ ꯃꯅꯥꯛꯇ ꯅꯨꯄꯤ ꯇꯔꯦꯠ ꯑꯃꯁꯨ ꯂꯪꯆꯥꯛ ꯆꯥꯛꯄ ꯌꯥꯎ ꯀꯞꯇ꯭ꯔꯦꯡ ꯃꯥꯡꯗ ꯊꯥꯗꯨꯅ ꯂꯁꯤꯡ ꯑꯗꯨ ꯃꯁꯥ ꯃꯁꯥꯒꯤ ꯇꯣꯈꯥꯏ ꯇꯣꯈꯥꯏꯍꯜꯂꯤ꯫ ꯀꯞꯆꯦꯠꯄꯤ ꯀꯞꯇ꯭ꯔꯦꯡ ꯑꯗꯨ ꯂꯁꯤꯡ ꯃꯔꯨ ꯑꯗꯨꯒꯤ ꯇꯟꯊꯥꯗ ꯀꯞꯅ ꯀꯞꯅ ꯃꯊꯧ ꯇꯧꯔꯤ꯫ ꯍꯥꯏꯔꯤꯕ ꯂꯥꯏꯔꯦꯝꯕꯤ ꯇꯔꯦꯠ ꯑꯗꯨ ꯃꯊꯧ ꯌꯥꯝꯅ ꯆꯤꯜꯂꯝꯃꯤ꯫ ꯊꯥꯕꯜꯒꯤ ꯃꯉꯥꯜ ꯑꯗꯨꯗ ꯇꯧꯔꯤꯕꯁꯤꯡ ꯑꯗꯨ ꯎꯕꯗ ꯂꯨꯁꯤꯗꯤ ꯈꯝ ꯊꯦꯡꯅ ꯀꯤꯕꯗ ꯃꯁꯥ ꯑꯗꯨ ꯅꯤꯛꯂꯦ꯫ ꯀꯩꯅꯣ ꯃꯍꯥꯛꯀꯤ ꯃꯤꯠꯃꯥꯡꯗ ꯇꯧꯔꯤꯕꯁꯤꯡ ꯑꯁꯦ? ꯑꯁꯤ ꯈꯜꯂꯨꯕꯗ ꯀꯔꯣꯝꯗ ꯆꯠꯂꯒ ꯃꯍꯥꯛꯀꯤ ꯊꯋꯥꯏ ꯍꯤꯡꯒꯗꯕ, ꯀꯔꯣꯝꯗ ꯆꯠꯂꯒ ꯃꯍꯥꯛꯀꯤ ꯊꯋꯥꯏ ꯀꯟꯖꯒꯗꯕ, ꯀꯗꯣꯝꯗ ꯆꯠꯂꯒ ꯃꯥꯒꯤ ꯍꯥꯟꯅꯒꯤ ꯃꯈꯣꯏꯒꯤ ꯂꯝꯕꯤ ꯑꯗꯨ ꯇꯥꯒꯗꯕ, ꯑꯗꯨꯕꯨ ꯃꯍꯥꯛ ꯈꯟꯐꯝ ꯈꯪꯂꯛꯇ꯭ꯔꯦ꯫ ꯑꯗꯨꯕꯨ ꯁꯤꯃꯗꯤ ꯈꯪꯈꯤ, ꯃꯍꯥꯛꯅ ꯃꯁꯥꯗ ꯆꯤꯡꯒꯤ ꯍꯅꯨꯕꯤ ꯑꯗꯨꯒꯤ ꯃꯕꯦꯟ ꯑꯗꯨꯅ ꯄꯤꯔꯛꯈꯤꯕ ꯂꯥꯏ ꯇꯤꯟ ꯆꯪꯗꯅꯕ ꯀꯨꯔꯥꯎ ꯑꯉꯧꯕ ꯌꯥꯎꯈꯤ ꯍꯥꯏꯕ ꯑꯗꯨ꯫ ꯊꯥꯕꯜꯒꯤ ꯃꯉꯥꯜ ꯑꯗꯨꯗ ꯂꯥꯏꯔꯦꯝꯕꯤꯁꯤꯡ ꯑꯗꯨ ꯃꯍꯥꯛꯀꯤ ꯃꯍꯥꯛꯀꯤ ꯃꯊꯧ ꯁꯨꯅꯔꯤ, ꯅꯣꯛ ꯈꯦꯗꯨꯅ ꯂꯩꯔꯤ, ꯍꯔꯥꯎ ꯃꯤꯅꯣꯛꯅ ꯄꯨꯛꯅꯤꯡ ꯍꯦꯛ ꯅꯤꯜꯂꯤ꯫ ꯈꯦꯛ ꯂꯥꯎꯅ ꯅꯣꯛꯄꯒꯤ ꯃꯈꯣꯜ ꯑꯗꯨꯅ ꯆꯤꯡꯃꯥꯏ ꯑꯃꯗꯒꯤ ꯆꯤꯡꯃꯥꯏ ꯑꯃꯗ ꯈꯣꯡꯊꯥꯡ ꯌꯩꯔꯔꯤ꯫ ꯑꯗꯨꯒ ꯑꯁꯨꯝꯅ ꯏꯁꯩ ꯑꯃꯨꯛ ꯁꯛꯂꯛꯏ꯫ ꯂꯥꯏꯔꯦꯝꯕꯤ ꯃꯌꯥꯝ ꯑꯗꯨ ꯑꯃꯠꯇ ꯑꯣꯏꯕ ꯈꯣꯟꯖꯦꯜꯗ ꯑꯁꯨꯝꯅ ꯏꯁꯩ ꯑꯗꯨ ꯁꯛꯅ ꯁꯛꯅ ꯂꯥꯏꯔꯦꯝꯕꯤ ꯈꯔ ꯑꯃꯁꯨ ꯃꯤꯔꯥꯡ ꯃꯍꯨꯝ ꯑꯗꯨ ꯌꯦꯡꯉꯒ ꯇꯩꯔꯦꯡ ꯑꯗꯨꯗ ꯂꯪ ꯅꯥꯏꯔꯤ꯫ ꯂꯪ ꯅꯥꯏꯕꯒꯤ ꯃꯈꯣꯜ ꯑꯗꯨꯅ ꯁꯛꯂꯤꯕ ꯏꯁꯩ ꯑꯗꯨꯗ ꯇꯥꯟꯊꯥ ꯍꯥꯞꯂꯤ꯫ ꯂꯨꯁꯤ ꯃꯄꯨꯛꯅꯤꯡꯗ ꯈꯜꯂꯦ, ꯃꯍꯥꯛ ꯀꯤꯔꯕꯁꯨ ꯀꯤꯅ ꯃꯐꯝ ꯑꯁꯤꯗ ꯀꯨꯏꯅ ꯂꯩꯊꯔꯕꯗꯤ ꯀꯌꯥ ꯐꯒꯗꯕ ꯃꯥꯟꯗꯦ꯫ ꯑꯗꯨꯅ ꯃꯍꯥꯛ ꯂꯥꯏꯔꯦꯝꯕꯤꯁꯤꯡꯅ ꯂꯩꯔꯤꯕ ꯃꯥꯏꯀꯩ ꯑꯗꯣꯝꯗꯒꯤ ꯊꯩꯗꯣꯛꯇꯕ ꯌꯥꯗꯦ꯫ ꯑꯇꯣꯞꯄ ꯃꯥꯏꯀꯩ ꯑꯃꯗ ꯃꯃꯥꯏ ꯑꯣꯟꯗꯨꯅ ꯊꯥꯕꯜꯒꯤ ꯃꯉꯥꯜ ꯑꯗꯨꯗ ꯂꯦꯝ ꯑꯗꯨ ꯄꯥꯏꯗꯨꯅ ꯑꯗꯨꯃꯛ ꯂꯥꯛꯂꯤ꯫ ꯂꯨꯁꯤ ꯑꯗꯨ ꯂꯥꯏꯔꯦꯝꯕꯤꯁꯤꯡ ꯑꯗꯨꯅ ꯂꯩꯔꯤꯕ ꯃꯐꯝ ꯑꯗꯨꯗꯒꯤ ꯈꯔ ꯂꯥꯞꯊꯣꯔꯛꯂꯦ꯫ ꯈꯔ ꯆꯠꯂꯒ ꯑꯃꯨꯛ ꯇꯨꯔꯦꯜ ꯑꯃ ꯑꯃꯨꯛ ꯊꯦꯡꯅꯔꯦ꯫ ꯌꯥꯝꯅ ꯆꯥꯎꯕ ꯇꯨꯔꯦꯜꯁꯨ ꯅꯠꯇꯦ, ꯅꯨꯡꯉꯥꯏꯔꯛꯇ ꯆꯦꯟꯕ ꯇꯨꯔꯦꯜ ꯃꯆꯥ ꯑꯃꯅꯤ꯫ ꯏꯁꯤꯡ ꯑꯗꯨ ꯑꯁꯨꯛꯀꯤ ꯃꯇꯤꯛ ꯂꯨꯏ꯫ ꯆꯤꯡꯖꯨꯝꯗꯒꯤ ꯆꯦꯟꯊꯔꯛꯄ ꯏꯁꯤꯡ ꯑꯣꯏꯕ ꯑꯗꯨꯅ ꯊꯥꯕꯜꯒꯤ ꯃꯉꯥꯜ ꯑꯗꯨꯗ ꯏꯁꯤꯡ ꯑꯗꯨ ꯂꯨꯄꯥꯒꯨꯝ ꯐꯨꯗꯣꯛꯂꯤ꯫ ꯁꯅꯥ ꯑꯍꯤꯡꯕ ꯃꯆꯨꯒꯨꯝꯅ ꯃꯔꯛ ꯃꯔꯛꯇꯁꯨ ꯃꯆꯨ ꯑꯣꯜꯂꯤ꯫ ꯇꯨꯔꯦꯜ ꯑꯗꯨ ꯎꯕꯗ ꯂꯨꯁꯤ ꯃꯈꯣꯡ ꯊꯥꯡꯂꯝꯕꯗꯒꯤ ꯂꯦꯞꯂꯦ꯫ ꯑꯃꯨꯛ ꯃꯅꯤꯡ ꯍꯟꯗꯨꯅ ꯌꯦꯡꯉꯤ꯫ ꯑꯗꯨꯕꯨ ꯑꯃꯨꯛ ꯃꯃꯥꯡ ꯄꯥꯡꯅ ꯑꯀꯣꯏꯕ ꯑꯗꯨꯗ ꯑꯃꯨꯛ ꯀꯔꯤ ꯀꯔꯤ ꯂꯩꯕꯅꯣ ꯍꯥꯏꯗꯨꯅ ꯑꯃꯨꯛ ꯌꯦꯡꯉꯛꯏ꯫ ꯃꯤꯀꯨꯞ ꯈꯔꯒꯤ ꯇꯨꯡꯗ ꯇꯨꯔꯦꯜ ꯑꯗꯨꯒꯤ ꯈꯣꯡꯅꯨꯡ ꯑꯣꯏꯒꯗꯕ ꯆꯤꯡꯃꯥꯏ ꯑꯗꯨꯒ ꯇꯥꯏꯅꯕ ꯈꯔ ꯀꯥꯆꯤꯟ ꯊꯪꯕ ꯑꯗꯨꯋꯥꯏꯗ ꯅꯨꯄꯤ ꯑꯍꯨꯝꯈꯛ ꯇꯣꯡꯀꯣꯟꯅ ꯃꯈ꯭ꯋꯥꯡꯗ ꯌꯥꯟꯗꯨꯅ ꯃꯈꯨꯠꯇ ꯂꯣꯡ ꯄꯥꯏꯗꯨꯅ ꯂꯣꯡ ꯈꯣꯜꯂꯤꯕ, ꯉꯥ ꯐꯥꯔꯤꯕ ꯑꯗꯨ ꯎꯔꯛꯂꯦ꯫ ꯏꯁꯤꯡ ꯑꯗꯨ ꯂꯨꯕꯒ ꯅꯨꯡꯒ ꯅꯨꯡ ꯃꯔꯛ ꯑꯗꯨꯗ ꯂꯩꯕ ꯉꯥ ꯃꯈꯜ ꯀꯌꯥ ꯑꯃ ꯌꯥꯝꯅ ꯐꯥꯔꯝꯃꯤ꯫ ꯂꯥꯏꯔꯦꯝꯕꯤꯁꯤꯡ ꯑꯗꯨꯅ ꯂꯣꯡ ꯈꯣꯟꯗꯨꯅ ꯅꯣꯛ ꯅꯣꯛꯇꯨꯅ ꯉꯥ ꯐꯥꯔꯤ꯫ ꯑꯗꯨꯒ ꯃꯈꯣꯏꯒꯤ ꯇꯨꯡꯒꯣꯟꯁꯤꯡ ꯑꯗꯨꯗ ꯂꯣꯏꯅ ꯍꯥꯞꯆꯤꯜꯂꯤ꯫ ꯂꯨꯁꯤ ꯑꯗꯨ ꯀꯩ ꯀꯤꯗꯨꯅ ꯆꯦꯜꯂꯒ ꯁꯑꯣꯝ ꯑꯣꯛꯅꯩ ꯍꯥꯏꯕ ꯑꯗꯨꯒ ꯄꯥꯡꯀꯛ ꯑꯣꯏꯈ꯭ꯔꯦ꯫ ꯑꯀꯤꯕꯇꯅ ꯃꯁꯥ ꯑꯗꯨ ꯊꯛ ꯊꯛ ꯅꯤꯛꯏ꯫ ꯊꯥꯕꯜꯒꯤ ꯃꯉꯥꯜ ꯑꯗꯨꯗ ꯑꯣꯏꯔꯤꯕ ꯐꯤꯕꯝꯁꯤꯡ ꯑꯗꯨ ꯉꯁꯤꯗꯤ ꯃꯍꯥꯛꯀꯤ ꯅꯨꯃꯤꯠ ꯁꯨꯔ ꯃꯥꯜꯂꯦ ꯑꯁꯤ ꯈꯟꯖꯔꯝꯃꯤ꯫ ꯀꯔꯝꯅ ꯃꯍꯥꯛ ꯃꯐꯝ ꯑꯁꯤꯗꯒꯤ ꯅꯥꯟꯊꯣꯛꯇꯨꯅ ꯆꯠꯀꯅꯤ? ꯇꯧꯔꯤꯕꯗꯨ ꯎꯕꯗ ꯂꯨꯁꯤ ꯃꯥꯏꯀꯩ ꯁꯂꯥꯏ ꯈꯪꯗꯅ ꯉꯥꯏꯍꯥꯛ ꯌꯦꯡꯂꯝꯂꯒ ꯑꯗꯨꯃꯛ ꯃꯐꯝ ꯑꯗꯨꯗꯒꯤ ꯆꯦꯟꯊꯣꯔꯛꯂꯦ꯫ ꯃꯍꯥꯛ ꯃꯁꯥꯅꯗꯤ ꯃꯥꯒꯤ ꯈꯣꯡꯊꯥꯡ ꯑꯗꯣ ꯀꯟꯅ ꯊꯥꯡꯕꯣꯏ ꯅꯤꯡꯖꯩ, ꯑꯗꯨꯕꯨ ꯊꯦꯡꯒꯨꯒꯤ ꯁꯥꯖꯠꯅꯤ꯫ ꯃꯐꯝ ꯑꯁꯤ ꯂꯩꯆꯤꯡ ꯆꯥꯏꯕꯤ ꯂꯥꯏꯔꯦꯝꯕꯤꯒꯤ ꯁꯥꯟꯅꯐꯝꯅꯤ꯫ ꯇꯥꯏꯕꯪ ꯑꯃꯅ ꯆꯠꯅꯤꯡꯕ ꯃꯆꯠ ꯇꯧꯕ ꯌꯥꯗꯕ, ꯍꯦ ꯇꯣꯡꯕ ꯌꯥꯗꯕ ꯃꯐꯝ ꯑꯃꯅꯤ꯫ ꯂꯨꯁꯤ ꯑꯍꯤꯡ ꯑꯗꯨꯗ ꯑꯉꯥꯎꯕꯤ ꯑꯃꯒꯨꯝ ꯄꯥꯡꯀꯛ ꯑꯣꯏꯔꯦ꯫ ꯃꯁꯥ ꯑꯗꯨ ꯏꯐꯤꯡ ꯐꯤꯡꯉꯤ, ꯑꯐꯪ ꯑꯐꯥꯏ ꯆꯨꯔꯦ, ꯋꯥꯈꯜ ꯑꯃ ꯊꯣꯛꯇ꯭ꯔꯦ꯫ ꯃꯁꯥ ꯑꯗꯨꯁꯨ ꯋꯥꯕꯅ ꯆꯣꯛꯊꯔꯦ꯫ ꯑꯍꯤꯡ ꯑꯗꯨꯁꯨ ꯂꯣꯏꯗ꯭ꯔꯤ, ꯅꯣꯡꯉꯥꯟꯒꯗꯕꯁꯨ ꯌꯥꯝꯅ ꯋꯥꯠꯂꯤ꯫ ꯃꯁꯥ ꯑꯗꯨ ꯋꯥꯕꯅ ꯍꯣꯜꯂꯤꯕ ꯁꯣꯔ ꯑꯗꯨꯁꯨ ꯆꯥꯅꯤꯡ ꯆꯃꯥꯡ ꯁꯝꯅꯗ꯭ꯔꯦ, ꯐꯤ ꯐꯤ ꯍꯦꯛ ꯀꯥꯝꯃꯤ꯫ ꯃꯍꯥꯛ ꯑꯁꯨꯝ ꯋꯥꯃꯟꯕ ꯑꯗꯨꯗ ꯄꯣꯊꯥꯒꯦ ꯍꯥꯏꯗꯨꯅ ꯎꯆꯥꯟ ꯄꯥꯝꯕꯤ ꯑꯃꯒꯤ ꯃꯈꯣꯡꯗ ꯄꯣꯊꯥꯗꯨꯅ ꯂꯩꯔꯤꯉꯩ ꯃꯤꯀꯨꯞ ꯑꯗꯨꯗꯅꯤ ꯏꯔꯣꯏ ꯃꯀꯣꯛ ꯄꯥꯟꯕ ꯂꯥꯏ ꯑꯗꯨ ꯂꯥꯞꯇꯛꯅ ꯃꯍꯥꯛꯀꯤ ꯃꯃꯥꯡꯗ ꯇꯨꯡ ꯑꯣꯟꯊꯣꯛꯂꯒ ꯊꯥꯕꯜ ꯃꯉꯥꯜ ꯑꯗꯣꯝꯗ ꯃꯃꯥꯡ ꯄꯥꯡꯅ ꯃꯈꯣꯡ ꯊꯥꯡꯗꯨꯅ ꯒꯝ ꯒꯝ ꯂꯥꯎꯅ ꯆꯠꯈꯤꯕ ꯑꯗꯨ꯫ ꯍꯥꯏꯔꯤꯕ ꯏꯔꯣꯏ ꯃꯀꯣꯛ ꯄꯥꯟꯕ ꯂꯥꯏ ꯑꯗꯨ ꯇꯨꯡ ꯍꯟꯅꯗꯤ ꯃꯉꯣꯟꯗ ꯌꯦꯡꯂꯝꯗꯦ꯫ ꯃꯥꯒꯤ ꯆꯠꯐꯝ ꯊꯣꯛꯄ ꯑꯗꯨꯃꯛ ꯂꯝꯕꯤ ꯑꯗꯨ ꯌꯦꯡꯂꯒ ꯆꯠꯈꯤꯔꯝꯃꯤ꯫ ꯍꯥꯏꯔꯤꯕ ꯏꯔꯣꯏ ꯃꯀꯣꯛ ꯄꯥꯟꯕ ꯂꯥꯏ ꯑꯁꯤ ꯐꯤꯂꯥꯕꯥ ꯀꯧꯕꯤ ꯂꯥꯏꯔꯦꯝꯕꯤ ꯑꯁꯤꯒꯤ ꯃꯄꯨꯔꯣꯏꯕꯅꯤ ꯍꯥꯏꯅꯁꯨ ꯃꯌꯥꯝꯅ ꯊꯥꯖꯅꯩ꯫ ꯃꯀꯣꯛꯅ ꯏꯔꯣꯏ, ꯃꯁꯥꯅ ꯃꯤ ꯑꯣꯏꯕ ꯂꯥꯏ ꯑꯁꯤꯒꯤ ꯇꯨꯡ ꯒ꯭ꯌꯥꯟ ꯇꯥꯕ ꯁꯕꯥꯟ ꯑꯗꯨ ꯎꯔꯕꯗ ꯂꯨꯁꯤ ꯀꯤꯃꯟꯕꯅ ꯑꯍꯤꯡ ꯑꯗꯨꯗ ꯍꯤꯛ ꯍꯤꯛ ꯂꯥꯎꯅ ꯀꯞꯄꯛꯏ꯫ ꯑꯗꯨꯕꯨ ꯑꯃꯔꯣꯝꯗ ꯉꯁꯥꯏꯗꯒꯤ ꯊꯦꯡꯅꯔꯤꯕ ꯂꯥꯏ ꯇꯤꯟ ꯃꯌꯥꯝ ꯑꯁꯤꯒꯤ ꯍꯥꯏꯔꯨꯔꯕꯗꯤ ꯂꯨꯁꯤ ꯃꯁꯥꯗ ꯇꯦꯡꯕꯥꯡꯕ ꯆꯩꯕꯤ ꯆꯩꯊꯦꯡ ꯐꯪꯕ ꯑꯃꯗꯤ ꯌꯥꯔꯝꯂꯕꯅꯤ꯫ ꯑꯗꯨꯕꯨ ꯃꯉꯣꯟꯗ ꯊꯣꯏꯅ ꯍꯦꯟꯅꯗꯤ ꯈꯨꯗꯣꯡꯊꯤꯕ ꯊꯣꯛꯂꯝꯗꯦ꯫ ꯃꯔꯝꯗꯤ ꯃꯥꯒꯤ ꯃꯕꯦꯟ ꯑꯗꯨꯅ ꯃꯉꯣꯟꯗ ꯁꯤꯟꯅꯔꯛꯂꯤꯕ ꯊꯧ ꯃꯌꯥꯝ ꯑꯃꯗꯤ ꯃꯁꯥ ꯉꯥꯛꯊꯣꯛꯆꯅꯕ ꯄꯤꯔꯛꯂꯤꯕ ꯄꯣꯠ ꯆꯩꯁꯤꯡ ꯑꯗꯨꯅ ꯂꯨꯁꯤ ꯑꯃꯨꯛ ꯃꯥꯒꯤ ꯄꯨꯛꯅꯤꯡꯕꯨ ꯊꯦꯝꯖꯤꯟꯖꯩ꯫ ꯑꯗꯨꯒ ꯑꯁꯨꯝꯅ ꯃꯆꯤꯟꯗ ꯍꯥꯏꯔꯛꯏ, "ꯑꯩꯒꯤ ꯏꯄꯦꯟꯄꯨ ꯑꯩ ꯆꯦꯠꯅ ꯊꯥꯖꯩ꯫ ꯑꯩꯅ ꯃꯥꯡꯈꯤꯕ ꯏꯄꯨꯡ ꯔꯥꯖꯨꯕꯨ ꯁꯣꯏꯗꯅ ꯊꯤꯕ ꯐꯪꯒꯅꯤ꯫ ꯑꯩ ꯂꯝꯃꯥꯡꯅꯔꯦ ꯍꯥꯏꯕ ꯑꯁꯦ ꯑꯩ ꯏꯁꯥꯅ ꯈꯪꯖꯔꯦ꯫ ꯍꯦ ꯏꯄꯦꯟ, ꯅꯁꯨꯅ ꯏꯄꯦꯟꯄꯨ ꯁꯣꯟꯖꯔꯤꯕ ꯑꯁꯦ ꯏꯄꯦꯟꯅ ꯇꯥꯕꯤꯌꯨ꯫ ꯅꯁꯨꯒꯤ ꯏꯇꯦꯡ ꯄꯥꯡꯕꯤꯌꯨ꯫ ꯅꯁꯨ ꯑꯋꯥꯐꯝꯗ ꯇꯥꯔꯦ꯫ ꯅꯁꯨꯕꯨ ꯂꯣꯏꯕ ꯅꯥꯏꯗ꯭ꯔꯕ ꯑꯋꯥꯐꯝ ꯑꯁꯤꯗꯒꯤ ꯀꯟꯕꯤꯌꯨ꯫" ꯑꯁꯨꯝꯅ ꯑꯍꯤꯡ ꯑꯗꯨꯗ ꯃꯁꯥꯅ ꯃꯁꯥꯒꯤ ꯃꯄꯨꯛꯅꯤꯡꯕꯨ ꯂꯥꯛꯁꯤꯟꯖꯅꯕꯒꯤꯗꯃꯛ ꯃꯍꯥꯛ ꯃꯊꯟꯇ ꯃꯆꯤꯟꯗ ꯋꯥꯔꯤ ꯁꯥꯟꯅꯖꯕꯅꯤ꯫ ꯀꯅꯥꯃꯠꯇꯒ ꯁꯥꯕꯗꯤ ꯅꯠꯇꯦ꯫ ꯃꯃꯤꯠꯇ ꯁꯤꯊꯔꯛꯂꯤꯕ ꯄꯤꯔꯥꯡꯁꯤꯡ ꯑꯗꯨꯁꯨ ꯇꯩꯊꯣꯛꯆꯩ꯫ ꯑꯗꯨꯒ ꯑꯅꯧꯕ ꯊꯧꯅꯥ ꯑꯃꯒ ꯂꯣꯏꯅꯅ ꯑꯃꯨꯛ ꯃꯈꯣꯡ ꯊꯥꯡꯕ ꯍꯧꯔꯛꯂꯦ꯫ ꯊꯥꯕꯜ ꯃꯉꯥꯜ ꯑꯗꯨꯗ ꯂꯦꯝ ꯑꯗꯨ ꯄꯥꯏꯔꯒ ꯑꯃꯨꯛ ꯆꯠꯄ ꯍꯧꯏ꯫ ꯑꯁꯨꯝꯅ ꯈꯔ ꯆꯠꯂꯒ ꯌꯥꯝꯅ ꯁꯨꯛꯄ ꯃꯐꯝ ꯑꯃꯗ ꯂꯧꯇꯥꯡꯁꯪ ꯑꯃ ꯎꯔꯦ꯫ ꯂꯧꯇꯥꯡꯁꯪ ꯑꯗꯨꯒꯤ ꯃꯅꯥꯛꯇ ꯄꯥꯝꯂꯧ ꯃꯆꯥ ꯑꯃꯁꯨ ꯂꯩ꯫ ꯄꯥꯝꯂꯧ ꯑꯗꯨꯗ ꯅꯨꯄꯤ ꯑꯍꯨꯝ ꯁꯤꯡ ꯃꯥꯏꯔꯦꯟ ꯊꯥꯔꯝꯃꯤ꯫ ꯍꯧ ꯍꯥ, ꯍꯧ ꯍꯥ, ꯍꯧ ꯍꯥ, ꯍꯧ ꯍꯥ꯫ ꯑꯁꯤ ꯍꯥꯏꯗꯨꯅ ꯃꯊꯧ ꯇꯧꯔꯤ꯫ ꯇꯥꯏꯕꯪ ꯃꯤ ꯑꯃꯠꯇ ꯅꯠꯇꯦ ꯃꯐꯝ ꯑꯁꯤꯗ ꯃꯥꯒꯤ ꯃꯃꯤꯠꯇ ꯎꯔꯤꯕꯁꯤꯡ ꯑꯁꯦ꯫ ꯃꯤ ꯇꯥꯗ꯭ꯔꯕ ꯃꯅꯨꯡ ꯍꯟꯖꯤꯟꯕ ꯆꯤꯡꯇꯥꯏ ꯆꯤꯡꯁꯥꯡ ꯅꯥꯄꯣꯝꯗ ꯆꯤꯡꯊꯥꯡ ꯌꯩꯅ ꯁꯩꯁꯛꯄ ꯏꯁꯩ, ꯐꯨꯡꯒꯥ ꯋꯥꯔꯤ ꯀꯌꯥ ꯑꯉꯥꯡ ꯑꯣꯏꯔꯤꯉꯩꯗ ꯇꯥꯔꯛꯈꯤꯕ ꯉꯁꯤꯗꯤ ꯃꯃꯤꯠꯇ ꯃꯁꯥꯃꯛꯅ ꯎꯔꯦ ꯑꯃꯗꯤ ꯇꯥꯔꯦ꯫ ꯑꯗꯨꯅ ꯃꯁꯥꯅ ꯃꯁꯥꯕꯨ ꯊꯥꯖꯔꯝꯃꯤ, ꯐꯥꯊꯖꯔꯝꯃꯤ꯫ ꯃꯍꯥꯛꯅ ꯎꯔꯤꯕ ꯂꯧꯇꯥꯡꯁꯪ ꯑꯗꯨ ꯂꯥꯟꯊꯣꯔꯛꯂꯒ ꯆꯤꯡꯌꯥ ꯃꯥꯒꯤ ꯅꯥꯄꯣꯝ ꯑꯃ ꯑꯃꯗꯤ ꯁꯣꯏꯗꯅ ꯌꯧꯔꯒꯅꯤ꯫ ꯆꯤꯡꯌꯥ ꯑꯗꯨꯒꯤ ꯅꯥꯄꯣꯝ ꯑꯗꯨꯋꯥꯏꯗ ꯒꯨꯍꯥ ꯃꯆꯥ ꯑꯃ ꯂꯩꯕ ꯂꯨꯁꯤꯅ ꯊꯥꯕꯜꯒꯤ ꯃꯉꯥꯜ ꯑꯗꯨꯗ ꯃꯌꯦꯛ ꯁꯦꯡꯅ ꯎꯔꯛꯂꯦ꯫ ꯃꯍꯥꯛ ꯃꯁꯥꯗ ꯑꯁꯨꯝꯅ ꯃꯈꯣꯡꯅ ꯂꯥꯛꯄꯒꯤ ꯋꯥꯃꯟꯕꯅ ꯑꯃꯨꯛ ꯃꯐꯝ ꯆꯥꯕ ꯑꯃ ꯌꯦꯡꯂꯒ ꯐꯝꯊꯈ꯭ꯔꯦ꯫ ꯃꯃꯤꯠ ꯎꯏꯁꯤꯟꯗꯨꯅ ꯎꯈꯣꯡ ꯑꯃꯗ ꯉꯥꯏꯍꯥꯛ ꯉꯥꯊꯗꯨꯅ ꯂꯩ꯫ ꯃꯁꯥ ꯑꯗꯨ ꯑꯔꯥꯝ ꯈꯧꯔꯥꯡꯕ ꯀꯌꯥ ꯑꯃꯁꯨ ꯄꯣꯛꯂꯛꯏ꯫ ꯈꯪꯍꯧꯗꯅ ꯏꯁꯤꯡ ꯌꯥꯝꯅ ꯈꯧꯔꯥꯡꯕ ꯐꯥꯎꯔꯛꯂꯝꯃꯤ꯫ ꯍꯥꯏꯔꯤꯕ ꯒꯨꯍꯥ ꯃꯆꯥ ꯑꯗꯨꯗ ꯂꯩꯕ ꯃꯥꯏꯀꯩ ꯑꯗꯨꯗ ꯑꯃꯨꯛ ꯃꯃꯥꯏ ꯑꯗꯨ ꯑꯣꯟꯊꯣꯔꯛꯇꯨꯅ ꯃꯍꯥꯛ ꯌꯦꯡꯉꯛꯏ꯫ ꯒꯨꯍꯥ ꯑꯗꯨ ꯍꯦꯛ ꯎꯕꯃꯛꯇꯗ ꯑꯃꯨꯛ ꯑꯔꯥꯝ ꯈꯧꯔꯥꯡꯕ ꯄꯨꯝꯅꯃꯛꯇꯣ ꯐꯈ꯭ꯔꯦ꯫ ꯃꯍꯥꯛꯅ ꯂꯩꯔꯤꯕ ꯃꯐꯝ ꯑꯗꯨꯒ ꯒꯨꯍꯥ ꯑꯗꯨꯒ ꯌꯥꯝꯗ꯭ꯔꯕꯗ ꯃꯤꯇꯔ 3 ꯈꯛꯇꯅꯤ ꯂꯥꯞꯅꯔꯤꯕ ꯑꯁꯦ꯫ ꯃꯤꯀꯨꯞ ꯈꯔꯒꯤ ꯇꯨꯡꯗ ꯅꯨꯄꯤ ꯑꯅꯤ, ꯅꯨꯄꯥ ꯑꯍꯨꯝ ꯒꯨꯍꯥ ꯑꯗꯨꯒꯤ ꯃꯅꯥꯛ ꯇꯝꯅ ꯄ꯭ꯔꯞ ꯄ꯭ꯔꯞ ꯂꯥꯛꯏ꯫ ꯅꯨꯄꯤ ꯑꯃꯕꯨ ꯅꯨꯄꯥ ꯑꯍꯨꯝꯗꯨꯒꯤ ꯃꯔꯛꯇꯒꯤ ꯈꯔ ꯃꯤꯌꯥꯏ ꯑꯣꯏꯔꯞ ꯇꯧꯕ ꯅꯤꯄꯥ ꯑꯗꯨꯅ ꯒꯨꯍꯥ ꯑꯗꯨꯗꯒꯤ ꯏꯁꯤꯡ ꯑꯗꯨ ꯄꯤꯊꯛꯅꯕ ꯍꯣꯠꯅꯔꯝꯃꯤ꯫ ꯅꯨꯄꯥ ꯑꯅꯤꯗꯨꯒ ꯅꯨꯄꯤ ꯑꯃꯗꯨꯒꯅ ꯅꯝꯗꯅ ꯃꯈꯣꯡ ꯃꯈꯨꯠ ꯑꯗꯨ ꯐꯥꯔꯒ ꯆꯦꯟꯈꯤꯗꯅꯕ ꯍꯥꯏꯗꯨꯅ ꯅꯨꯄꯤ ꯑꯗꯨꯕꯨ ꯐꯥꯖꯤꯟꯅꯕ ꯍꯣꯠꯅꯔꯝꯃꯤ꯫ ꯅꯨꯄꯤ ꯑꯗꯨꯅ ꯃꯈꯣꯏ ꯃꯌꯥꯝ ꯑꯗꯨꯗꯒꯤ ꯅꯥꯟꯊꯣꯛꯅꯕ ꯆꯦꯟꯅꯕ ꯍꯣꯠꯅꯔꯝꯃꯤ꯫ ꯑꯗꯨꯕꯨ ꯅꯨꯄꯤ ꯑꯗꯣ ꯅꯥꯟꯊꯣꯛꯅ ꯆꯦꯟꯕꯗꯤ ꯈꯛ ꯉꯝꯂꯝꯗꯦ꯫ ꯃꯤꯌꯥꯏ ꯆꯜꯂꯕ ꯅꯨꯄꯥ ꯑꯃꯅ ꯂꯥꯀꯣꯟ ꯑꯃꯗ ꯒꯨꯍꯥ ꯑꯗꯨꯒꯤ ꯏꯁꯤꯡ ꯑꯗꯨ ꯀꯜꯂꯒ ꯅꯨꯄꯤ ꯑꯗꯨꯗ ꯄꯤꯊꯛꯅꯕ ꯍꯣꯠꯅꯔꯤ꯫ ꯇꯧꯔꯤꯕ ꯊꯧꯗꯣꯛꯁꯤꯡ ꯑꯗꯨ ꯂꯨꯁꯤ ꯒ꯭ꯌꯥꯟ ꯃꯥꯡꯉꯤ꯫ ꯍꯟꯗꯛꯀꯤ ꯑꯁꯤꯗꯤ ꯃꯤꯔ ꯂꯥꯏꯔ ꯍꯥꯏꯗꯨꯅ ꯒ꯭ꯌꯥꯟ ꯃꯥꯡꯗꯨꯅ ꯂꯩꯔꯤꯉꯩꯗꯅꯤ꯫ ꯂꯥꯏ ꯑꯣꯏꯔꯒꯅ ꯑꯁꯨꯝ ꯇꯧꯒꯗ꯭ꯔꯥ? ꯃꯤ ꯑꯣꯏꯔꯒꯅ ꯑꯍꯤꯡ ꯑꯁꯤꯗ ꯒꯨꯍꯥ ꯑꯁꯤꯗ ꯀꯩꯗꯧꯔꯤꯕꯅꯣ? ꯃꯁꯥ ꯑꯗꯨ ꯈꯟꯐꯝ ꯑꯃ ꯈꯪꯖꯔꯝꯗꯦ꯫ ꯅꯨꯄꯥ ꯑꯗꯨꯅ ꯅꯝꯗꯨꯅ ꯉꯝꯈꯤꯗꯨꯅ ꯂꯥꯀꯣꯟ ꯑꯗꯨꯗ ꯌꯥꯎꯔꯤꯕ ꯏꯁꯤꯡ ꯑꯗꯨ ꯅꯨꯄꯤ ꯑꯗꯨꯗ ꯄꯤꯊꯛꯂꯝꯃꯤ꯫ ꯏꯁꯤꯡ ꯑꯗꯨ ꯍꯦꯛ ꯊꯛꯂꯨꯕꯗꯒꯤ ꯅꯨꯄꯤ ꯑꯗꯨ ꯃꯁꯛ ꯃꯑꯣꯡ ꯂꯣꯏꯅ ꯃꯥꯡꯈ꯭ꯔꯦ꯫ ꯇꯥꯏꯕꯪ ꯃꯤꯒꯤ ꯁꯑꯣꯡ ꯁꯥꯗꯥꯗꯒꯤ ꯇꯣꯉꯥꯟꯕ ꯃꯑꯣꯡ ꯃꯔꯤꯟ ꯑꯃꯗ ꯑꯣꯟꯈꯤꯔꯝꯃꯤ꯫ ꯍꯥꯏꯔꯤꯕ ꯅꯨꯄꯤ ꯑꯗꯨꯒꯤ ꯃꯃꯥꯏ ꯃꯃꯤꯠ ꯂꯤꯟꯗꯧꯅ ꯃꯔꯥꯡ ꯃꯔꯥꯡ ꯂꯥꯡꯉꯛꯏ꯫ ꯃꯔꯩ ꯑꯗꯨꯁꯨ ꯂꯤꯟꯗꯧꯅ ꯇꯧꯔꯦ꯫ ꯃꯃꯤꯠ ꯑꯅꯤ ꯑꯗꯨꯅ ꯉꯣꯔꯣꯡ ꯉꯣꯔꯣꯡ ꯎꯈꯠꯂꯒ ꯀꯩꯒꯤ ꯃꯃꯤꯠ ꯄꯥꯜꯂꯛꯏ꯫ ꯍꯦꯛ ꯎꯕꯃꯛꯇꯗ ꯑꯀꯤꯕꯒꯤ ꯃꯁꯤꯛ ꯐꯪꯂꯦ꯫ ꯅꯨꯄꯤ ꯑꯗꯨꯅ ꯑꯗꯨꯝꯅ ꯇꯧꯔꯛꯄ ꯑꯗꯨꯗ ꯎꯕꯗ ꯂꯩꯔꯝꯂꯤꯕ ꯑꯇꯩꯁꯤꯡ ꯑꯗꯨꯁꯨ ꯃꯊ꯭ꯋꯥꯏ ꯈꯨꯕꯥꯛꯇ ꯍꯥꯞꯇꯨꯅ ꯃꯥꯒꯤ ꯃꯥꯒꯤ ꯊꯋꯥꯏ ꯍꯤꯡꯅꯕ ꯆꯦꯟꯅꯈ꯭ꯔꯦ꯫ ꯁꯑꯣꯡ ꯁꯥꯗꯥ ꯍꯣꯡꯂꯛꯂꯤꯕ ꯅꯨꯄꯤ ꯑꯗꯨꯁꯨ ꯃꯈꯣꯏ ꯃꯌꯥꯝ ꯑꯗꯨ ꯐꯪꯅꯕ ꯇꯥꯟꯅꯔꯛꯏ꯫ ꯆꯦꯟꯈ꯭ꯔꯤꯕ ꯅꯨꯄꯥꯁꯤꯡ ꯑꯗꯨꯗꯒꯤ ꯃꯔꯛꯇ ꯑꯁꯨꯝꯅ ꯋꯥꯍꯩ ꯑꯃ ꯃꯈꯣꯜ ꯊꯣꯛꯅ ꯍꯧꯅ ꯂꯥꯎꯔꯝꯃꯤ, "ꯃꯇꯦꯛ ꯈꯣꯡ, ꯃꯤ ꯈꯣꯡꯒꯥꯏꯌꯩ꯫" ꯑꯁꯨꯝꯅ ꯅꯨꯄꯥ ꯑꯗꯨꯅ "ꯃꯇꯦꯛ ꯈꯣꯡ" ꯍꯥꯏꯗꯨꯅ ꯂꯥꯎꯔꯝꯕ ꯑꯗꯨ ꯇꯥꯕꯗ ꯂꯨꯁꯤꯗꯤ ꯑꯃꯨꯛ ꯀꯤꯕꯅ ꯃꯁꯥ ꯄꯨꯝꯕ ꯑꯗꯨ ꯊꯛ ꯊꯛ ꯅꯤꯛꯏ꯫ ꯃꯇꯦꯛ ꯈꯣꯡ ꯍꯥꯏꯔꯤꯕ ꯋꯥꯐꯝ ꯑꯁꯤ ꯋꯥꯔꯤ ꯑꯃꯈꯛ ꯃꯍꯥꯛꯅ ꯃꯃꯥꯡꯗ ꯋꯥꯔꯤ ꯇꯥꯈ꯭ꯔꯦ꯫ ꯇꯥꯡꯈꯨꯜꯁꯤꯡꯒꯤ ꯐꯨꯡꯒꯥ ꯋꯥꯔꯤ ꯑꯃꯒꯤ ꯃꯅꯨꯡ ꯆꯜꯂꯤ꯫ ꯆꯤꯟꯍꯥꯏ ꯑꯣꯏꯅ ꯁꯦꯝꯅ ꯁꯥꯔꯒ ꯄꯪꯍꯥꯏꯗ ꯍꯥꯏꯖꯤꯟꯕ ꯑꯣꯏꯔꯝꯗ꯭ꯔꯦ꯫ ꯉꯁꯤꯗꯤ ꯃꯍꯥꯛꯀꯤ ꯃꯤꯠꯃꯥꯡꯗ ꯎꯔꯤꯕ, ꯃꯃꯤꯠꯇ ꯎꯈꯤꯕ ꯑꯗꯨꯅ ꯁꯥꯈꯤꯅꯤ꯫ ꯋꯥꯔꯤ ꯑꯁꯤ ꯑꯁꯦꯡꯕ ꯑꯆꯨꯝꯕꯅꯤ, ꯁꯥꯖꯤꯟꯕ ꯋꯥꯔꯤ ꯅꯠꯇꯦ꯫ ꯉꯁꯤ ꯃꯍꯥꯛꯀꯤ ꯃꯃꯤꯠꯇ ꯎꯔꯤꯕ ꯁꯥꯞ ꯐꯪꯂꯕ ꯒꯨꯍꯥ ꯑꯁꯤꯒꯤ ꯃꯃꯤꯡꯅ ꯃꯇꯦꯛꯈꯣꯡ ꯀꯧꯏ꯫ ꯃꯇꯦꯛꯈꯣꯡ ꯍꯥꯏꯔꯤꯕ ꯒꯨꯍꯥ ꯑꯁꯤꯗꯒꯤ ꯃꯤ ꯑꯃꯅ ꯀꯔꯤꯒꯨꯝꯕ ꯏꯁꯤꯡ ꯊꯛꯂꯨꯕ ꯇꯥꯔꯕꯗꯤ, ꯃꯤ ꯑꯗꯨ ꯃꯤ ꯑꯣꯏꯔꯝꯕꯗꯒꯤ ꯌꯦꯡꯕꯗ ꯑꯀꯤꯕ ꯐꯪꯂꯕ ꯁꯥ ꯃꯔꯛ ꯉꯥ ꯃꯔꯛ ꯑꯣꯏꯕ ꯁꯛꯐꯝ ꯑꯃꯗꯤ ꯁꯑꯣꯡ ꯁꯥꯗꯥꯗ ꯑꯣꯜꯂꯛꯏ꯫ ꯃꯔꯝ ꯑꯁꯤꯅ ꯃꯤ ꯀꯅꯥꯁꯨ ꯃꯐꯝ ꯑꯁꯤꯗ ꯆꯪꯅꯗꯦ ꯑꯃꯁꯨꯡ ꯆꯪꯂꯕꯁꯨ ꯀꯤꯅꯩ꯫ ꯑꯗꯨꯒ ꯒꯨꯍꯥ ꯑꯁꯤꯒꯤ ꯏꯁꯤꯡ ꯊꯛꯂꯨꯕꯗꯒꯤ ꯃꯁꯛ ꯃꯑꯣꯡ ꯑꯣꯟꯈ꯭ꯔꯕꯁꯤꯡ ꯑꯗꯨꯕꯨꯅ ꯃꯤ ꯈꯪꯉꯥꯌꯩ ꯀꯧꯏ꯫ ꯀꯔꯤꯒꯨꯝꯕ ꯃꯇꯝꯗ ꯃꯃꯤꯡ ꯑꯁꯤ ꯄꯟꯕ ꯀꯤꯅꯗꯨꯅ ꯊꯤꯡꯅꯥꯔꯍꯥ ꯍꯥꯏꯅꯁꯨ ꯈꯪꯅꯩ꯫ ꯍꯥꯏꯔꯤꯕ ꯈꯣꯡ ꯑꯁꯤꯒꯤ ꯋꯥꯔꯤ ꯑꯁꯤ ꯑꯁꯦꯡꯕ ꯊꯣꯛꯈꯤꯕ ꯋꯥꯔꯤꯅꯤ ꯍꯥꯏꯕ ꯑꯁꯤ ꯃꯌꯥꯝꯅ ꯊꯥꯖꯅꯔꯝꯃꯤ꯫ ꯂꯨꯁꯤ ꯑꯗꯨ ꯋꯥꯔꯤꯁꯤꯡꯁꯤ ꯅꯤꯡꯁꯤꯡꯂꯛꯄꯗ ꯃꯁꯥ ꯑꯗꯨ ꯀꯤꯕꯅ ꯂꯣꯏꯔꯦ꯫ ꯊꯥꯕꯜꯒꯤ ꯃꯉꯥꯜ ꯐꯔꯝꯕ ꯑꯗꯨꯁꯨ ꯇꯞꯅ ꯇꯞꯅ ꯃꯝꯁꯤꯟꯕ ꯎꯔꯝꯃꯤ꯫ ꯑꯇꯤꯌꯥꯗ ꯑꯃꯨꯕ ꯅꯣꯡꯒꯤ ꯃꯄꯩ ꯃꯄꯩꯅ ꯄꯥꯏꯔꯛꯄ ꯍꯧꯔꯛꯂꯝꯃꯤ꯫ ꯉꯥꯏꯍꯥꯛꯀꯤ ꯃꯇꯨꯡꯗ ꯊꯥꯕꯜꯅ ꯐꯤꯉꯧ ꯐꯧꯔꯝꯕ ꯑꯗꯨ ꯑꯃꯝꯕꯒꯤ ꯈꯌꯥꯠꯇ ꯌꯣꯠꯈ꯭ꯔꯦ꯫ ꯀꯔꯣꯝꯗꯒꯤꯅꯣ ꯈꯪꯍꯧꯗꯦ, ꯁꯖꯤ ꯑꯉꯧꯕ ꯉꯁꯥꯏ ꯎꯈꯤꯕ ꯑꯗꯨ ꯂꯨꯁꯤꯒꯤ ꯃꯤꯠꯃꯥꯡꯗ ꯑꯃꯨꯛ ꯊꯣꯛꯂꯛꯂꯦ꯫ ꯁꯖꯤ ꯑꯉꯧꯕ ꯑꯗꯨꯒꯤ ꯃꯅꯥꯛꯇ ꯇꯅꯟ ꯈꯔꯁꯨ ꯑꯗꯨꯃꯛ ꯄꯥꯏꯕ ꯎꯔꯝꯃꯤ꯫ ꯉꯥꯏꯍꯥꯛꯀꯤ ꯃꯇꯨꯡ ꯁꯖꯤ ꯑꯉꯧꯕ ꯑꯗꯨ ꯃꯥꯡꯈ꯭ꯔꯦ꯫ ꯇꯟꯗꯟꯁꯤꯡ ꯑꯗꯨꯁꯨ ꯑꯃꯝꯕ ꯃꯔꯛ ꯑꯗꯨꯗ ꯀꯨꯐꯦꯠ ꯀꯥꯐꯦꯠ ꯄꯥꯏꯗꯨꯅ ꯁꯥꯟꯅꯔꯤ꯫ ꯑꯃꯝꯕ ꯃꯔꯛ ꯑꯗꯨꯗ ꯂꯦꯝꯗꯤ ꯑꯗꯨꯃꯛ ꯄꯥꯏꯔꯤ ꯃꯈꯨꯠ ꯑꯗꯨꯗ꯫ ꯏꯅꯛ ꯅꯛꯅ ꯃꯈꯣꯏꯒꯤ ꯇꯦꯟ ꯃꯅꯨꯡ ꯑꯗꯨꯗ ꯊꯥꯜꯂꯤꯕ ꯃꯉꯥꯜ ꯑꯗꯨ ꯃꯨꯁꯤ ꯃꯨꯁꯤ ꯎꯔꯛꯂꯦ꯫ ꯃꯍꯥꯛꯅ ꯉꯁꯥꯏꯗꯒꯤ ꯂꯩꯔꯤꯕ ꯑꯀꯣꯏꯕ ꯑꯁꯦ ꯃꯈꯣꯏꯅ ꯂꯩꯔꯤꯕ ꯇꯦꯟ ꯑꯗꯨꯒꯤ ꯃꯄꯥ ꯉꯥꯛꯇꯅꯤ꯫ ꯃꯍꯥꯛ ꯌꯥꯝꯅ ꯂꯥꯞꯅ ꯆꯠꯈꯤꯕ ꯅꯠꯇꯦ꯫ ꯉꯁꯥꯏ ꯃꯉꯣꯟꯗ ꯈꯣꯡꯊꯥꯡ ꯀꯟꯅ ꯊꯥꯡꯕ ꯃꯥꯜꯂꯕꯁꯨ, ꯃꯁꯥ ꯑꯗꯨ ꯏꯐꯥ ꯐꯥꯗꯨꯅ ꯑꯗꯨꯃꯛ ꯌꯧꯕ ꯉꯝꯗꯗꯨꯅ ꯊꯦꯡꯒꯨꯒꯨꯝ ꯆꯠꯄ ꯃꯥꯟꯈꯤꯕ ꯑꯗꯨ ꯃꯁꯥ ꯃꯊꯟꯇ ꯋꯥꯈꯜ ꯂꯥꯛꯂꯦ꯫ ꯃꯍꯥꯛ ꯃꯤꯇ꯭ꯔꯪ ꯇꯧꯕꯅꯤ꯫ ꯊꯣꯛꯈꯤꯕ ꯊꯧꯗꯣꯛꯁꯤꯡ ꯑꯗꯨ ꯎꯈꯤꯕ ꯃꯌꯥꯝ, ꯁꯖꯤ, ꯊꯥꯕꯜ ꯄꯨꯝꯅꯃꯛ ꯑꯁꯦ ꯂꯥꯏꯔꯦꯝꯕꯤ ꯂꯩꯆꯦꯡ ꯆꯥꯏꯕꯤꯒꯤ ꯃꯤꯇ꯭ꯔꯪꯒꯤ ꯂꯥꯡꯅꯤ꯫ ꯃꯍꯥꯛ ꯄꯨꯡꯖꯥ ꯈꯔꯗꯤ ꯂꯥꯏꯔꯦꯝꯕꯤ ꯑꯗꯨꯒꯤ ꯃꯤꯇ꯭ꯔꯪ ꯂꯥꯡꯗ ꯊꯨꯔꯨꯔꯦ꯫ ꯃꯁꯥ ꯑꯗꯨ ꯄꯨꯡꯁꯨꯡ ꯍꯦꯛ ꯁꯨꯡꯈ꯭ꯔꯦ꯫ ꯑꯄꯨꯅꯕ ꯑꯃꯅ ꯃꯍꯥꯛꯄꯨ ꯀꯣꯏꯄꯨ ꯄꯨꯔꯨꯔꯦ꯫ ꯂꯨꯁꯤ ꯁꯣꯔ ꯃꯄꯤ ꯑꯃ ꯁꯥꯡꯅ ꯍꯣꯟꯗꯣꯔꯛꯂꯦ꯫ ꯃꯍꯥꯛꯅ ꯇꯦꯟ ꯑꯗꯨꯒꯤ ꯃꯅꯥꯛꯇ ꯂꯩꯔꯝꯕ ꯑꯗꯨꯗ ꯃꯁꯥ ꯑꯗꯨ ꯂꯩꯇꯥꯔꯛꯂꯦ꯫ ꯑꯗꯨꯕꯨ ꯎꯈꯤꯕ ꯊꯦꯡꯅꯈꯤꯕ ꯊꯧꯗꯣꯛꯁꯤꯡ ꯑꯗꯨꯅ ꯃꯔꯝ ꯑꯣꯏꯔꯒ ꯑꯀꯤꯕ ꯈꯔꯗꯤ ꯑꯗꯨꯃꯛ ꯐꯥꯎꯔꯦ꯫ ꯅꯣꯡ ꯑꯗꯨꯁꯨ ꯊꯤꯠꯂꯤ ꯊꯤꯠꯂꯤ ꯆꯨꯔꯤ꯫ ꯃꯍꯥꯛꯅ ꯍꯤꯞꯂꯤꯕ ꯇꯦꯟ ꯑꯗꯨꯒꯤ ꯖꯤꯄꯔ ꯑꯗꯨ ꯍꯥꯏꯗꯣꯛꯇꯨꯅ ꯃꯍꯥꯛꯀꯤ ꯍꯤꯞꯐꯝ ꯑꯗꯨꯗ ꯍꯤꯞꯊꯈ꯭ꯔꯦ꯫ ꯄꯥꯔꯩꯍꯟꯕꯒ ꯏꯁꯤꯇꯥꯒꯗꯤ ꯅꯤꯡꯉꯥꯏꯗꯅ ꯃꯍꯥꯛꯀꯤ ꯃꯥꯒꯤ ꯇꯥꯁꯤꯟꯗꯨꯅ ꯍꯤꯞꯅꯔꯤ꯫ ꯂꯨꯁꯤꯗꯨ ꯃꯁꯥꯗ ꯑꯋꯥꯕ ꯈꯔꯗꯤ ꯐꯥꯎꯔꯝꯃꯤ꯫ ꯑꯗꯨꯅ ꯃꯍꯥꯛ ꯇꯨꯝꯊꯅꯕ ꯍꯣꯠꯅꯔꯝꯃꯤ꯫ ꯅꯣꯡ ꯉꯥꯟꯒꯗꯧꯔꯦ꯫ ꯑꯃꯝ ꯑꯉꯥꯟ ꯁꯤꯟꯅꯔꯛꯂꯦ꯫ ꯃꯤꯀꯨꯞ ꯈꯔꯒꯤ ꯇꯨꯡꯗ ꯑꯌꯨꯛꯀꯤ ꯄꯨꯡ 4:30 ꯇꯥꯔꯛꯂꯦ꯫ ꯂꯤꯛꯂꯥꯏꯁꯨ ꯃꯤꯀꯞ ꯉꯟꯇꯥꯅ ꯊꯣꯛꯂꯦ꯫ ꯂꯤꯛꯂꯥꯏꯅ ꯕꯤꯀꯤ ꯑꯃꯗꯤ ꯁꯣꯅꯥꯃꯅꯤꯕꯨ ꯍꯧꯗꯣꯔꯛꯂꯦ꯫ ꯂꯤꯛꯂꯥꯏꯅ ꯍꯥꯏꯔꯛꯏ, "ꯈꯔ ꯉꯟꯅ ꯉꯁꯤꯗꯤ ꯔꯥꯖꯨꯕꯨ ꯊꯤꯕ ꯐꯪꯅꯕ ꯍꯣꯠꯅꯁꯦ꯫ ꯃꯣꯏ ꯑꯍꯨꯝꯗꯨꯁꯨ ꯍꯧꯒꯠꯈ꯭ꯔꯕ꯭ꯔꯥ? ꯍꯧꯒꯠꯇ꯭ꯔꯒꯅ ꯕꯤꯀꯤ, ꯅꯪ ꯈꯔ ꯍꯧꯗꯣꯛꯄꯤꯔꯨꯔꯣ꯫ ꯑꯩ ꯄꯨꯅꯕ ꯄꯣꯠꯆꯩꯁꯤꯡꯁꯦ ꯂꯣꯏꯁꯤꯜꯂꯝꯂꯒꯦ, ꯑꯗꯨꯒ ꯆꯥꯕ ꯌꯥꯅꯕ ꯈꯔꯁꯨ ꯀꯩ ꯀꯩꯅꯣ ꯁꯤꯜꯂꯝꯂꯒꯦ꯫" ꯕꯤꯀꯤꯁꯨ ꯍꯣꯏ ꯍꯥꯏꯗꯨꯅ ꯍꯧꯒꯠꯈ꯭ꯔꯦ꯫ ꯑꯁꯣꯝꯗꯅ ꯏꯁꯤꯇꯥꯒ ꯄꯥꯔꯩꯍꯟꯕꯒꯁꯨ ꯍꯧꯒꯠꯂꯝꯂꯦ꯫ ꯑꯗꯨꯕꯨ ꯂꯨꯁꯤꯗꯤ ꯇꯨꯝꯂꯤ꯫ ꯅꯣꯡꯉꯥꯜꯂꯦ ꯍꯥꯏꯕꯒꯤ ꯃꯤꯀꯞ ꯊꯣꯛꯇ꯭ꯔꯦ꯫ ꯏꯁꯤ ꯁꯤꯅ ꯑꯗꯨꯃꯛ ꯇꯨꯝꯂꯤ꯫ ꯃꯈꯣꯏ ꯑꯇꯩꯗꯤ ꯃꯆꯤꯟ ꯃꯌꯥ ꯁꯦꯡꯕ ꯂꯣꯏꯗꯨꯅ ꯆꯥꯕ ꯊꯛꯄ, ꯕ꯭ꯔꯦꯛꯐꯥꯁ ꯇꯧꯅꯕ ꯍꯣꯠꯅꯔꯦ꯫ ꯂꯨꯁꯤꯗꯣ ꯋꯥꯕꯒꯤ ꯑꯣꯏꯔꯝꯒꯅꯤ, ꯉꯥꯏꯍꯥꯛ ꯇꯨꯝꯊꯈꯤꯁꯅꯨ ꯍꯥꯏꯗꯨꯅ ꯈꯟꯅꯔꯝꯃꯤ꯫ ꯃꯥꯒꯤ ꯃꯥꯒꯤ ꯆꯥꯕ ꯊꯛꯄ ꯂꯣꯏꯔꯕ ꯃꯇꯨꯡ ꯂꯨꯁꯤꯒꯤ ꯁꯔꯨꯛꯇꯤ ꯇꯣꯉꯥꯟꯅ ꯈꯥꯛꯇꯨꯅ ꯑꯗꯨꯃꯛ ꯂꯤꯛꯂꯥꯏꯅ ꯊꯝꯕꯤꯔꯦ꯫ ꯑꯌꯨꯛꯀꯤ ꯄꯨꯡ 5:30 ꯇꯥꯔꯛꯄ ꯑꯗꯨꯋꯥꯏꯗꯅꯦ ꯂꯤꯛꯂꯥꯏꯅ ꯏꯁꯤꯇꯥꯗ ꯌꯦꯡꯉꯒ ꯍꯥꯏꯔꯛꯏ꯫ ꯂꯤꯛꯂꯥꯏꯅ, "ꯀꯩꯗꯧꯔꯕꯅꯣ ꯏꯇꯥ ꯂꯨꯁꯤꯁꯤꯕꯣ? ꯅꯍꯥꯟꯈꯩꯒ ꯏꯃꯥꯟ ꯃꯥꯟꯅꯗ꯭ꯔꯤꯁꯤꯕꯣ? ꯃꯍꯥꯛꯇꯤ ꯌꯥꯍꯧ ꯌꯥꯝꯅ ꯉꯟꯕꯅꯤ꯫ ꯑꯩꯈꯣꯏꯅ ꯁꯣꯝꯗ ꯂꯥꯡꯅꯔꯤꯕ ꯀꯥꯁꯦ ꯇꯥꯗ꯭ꯔꯕ ꯖꯥꯠꯂꯥ? ꯏꯁꯤꯇꯥ, ꯅꯈꯣꯏꯕꯨ ꯉꯔꯥꯡ ꯄꯨꯡ ꯀꯌꯥꯗ ꯇꯨꯝꯒꯦ? ꯐꯅꯁꯨ ꯉꯜꯂꯤ ꯃꯇꯝꯗꯣ꯫ ꯑꯩꯅ ꯑꯁꯨꯝ ꯈꯟꯕꯗ ꯑꯩꯈꯣꯏꯅ ꯉꯔꯥꯡ ꯇꯨꯝꯅꯈꯤꯕꯗꯣ꯫" ꯏꯁꯤꯇꯥꯅ ꯑꯃꯨꯛ ꯈꯨꯝꯃꯛꯏ, "ꯆꯥꯎꯔꯥꯛꯅ ꯄꯨꯡ 9:30 ꯑꯗꯨꯋꯥꯏ ꯑꯣꯏꯔꯝꯒꯅꯤ ꯑꯩꯈꯣꯏꯅ ꯇꯨꯝꯅꯔꯤꯕ ꯑꯗꯣ꯫" ꯏꯁꯤꯇꯥ ꯑꯗꯨ ꯌꯥꯝꯅ ꯇꯞꯅ ꯃꯦꯡꯅ ꯋꯥ ꯉꯥꯡꯂꯝꯕꯗꯒꯤ ꯌꯥꯝ ꯄꯥꯈꯠꯅ ꯑꯃꯨꯛ ꯈꯣꯟꯖꯦꯜ ꯈꯔ ꯀꯟꯅ ꯑꯃꯨꯛ ꯍꯥꯏꯔꯛꯏ꯫ ꯄꯔꯩꯍꯟꯕꯗ ꯑꯣꯟꯁꯤꯜꯂꯒ, "ꯉꯔꯥꯡ ꯑꯍꯤꯡꯒꯤ ꯊꯧꯗꯣꯛꯇꯣ, ꯄꯔꯩꯍꯟꯕ?" ꯄꯔꯩꯍꯟꯕꯁꯨ ꯏꯁꯤꯇꯥꯅ ꯑꯗꯨꯝꯅ ꯍꯥꯏꯔꯛꯄ ꯑꯗꯨꯗ ꯉꯔꯥꯡ ꯑꯍꯤꯡ ꯊꯣꯛꯈꯤꯕ ꯊꯧꯗꯣꯛꯇꯨ ꯅꯤꯡꯁꯤꯡꯂꯛꯏ꯫ ꯄꯔꯩꯍꯟꯕꯗꯨ ꯑꯆꯥꯄꯣꯠ ꯆꯥꯔꯝꯕꯗꯒꯤ ꯈꯪꯂꯦꯞ ꯂꯦꯞꯄꯤ꯫ ꯑꯗꯨꯒ ꯑꯁꯨꯝꯅ ꯍꯥꯏꯔꯛꯏ, "ꯉꯔꯥꯡ ꯑꯍꯤꯡꯗꯣ ꯌꯥꯝꯅꯁꯨ ꯉꯛꯄ, ꯌꯥꯝꯅꯁꯨ ꯀꯤꯕ ꯊꯧꯗꯣꯛ ꯑꯃ ꯃꯐꯝꯁꯤꯗ ꯊꯣꯛꯑꯦ꯫ ꯅꯈꯣꯏꯗꯤ ꯇꯥꯔꯝꯃꯔꯣꯏ꯫ ꯑꯍꯤꯡ ꯑꯗꯨꯗ ꯆꯦꯡ ꯑꯣꯛꯀ ꯑꯃꯠꯇ ꯂꯥꯎꯅꯔꯛꯇꯦ꯫ ꯑꯍꯤꯡ ꯑꯗꯣ ꯅꯤꯡꯉꯥꯏꯗꯅ ꯑꯗꯨꯃꯛ ꯇꯨꯝꯅꯈ꯭ꯔꯕ ꯃꯥꯜꯂꯤ꯫ ꯑꯩꯈꯣꯏꯗꯤ ꯑꯍꯤꯡ ꯑꯗꯣ ꯐꯅ ꯀꯨꯏꯅ ꯇꯨꯝꯊꯕ ꯌꯥꯔꯝꯗꯦ꯫ ꯑꯩꯅ ꯃꯤꯀꯞ ꯊꯣꯛꯂꯛꯄꯗ ꯏꯁꯤꯇꯥꯒ ꯂꯨꯁꯤꯒꯗꯤ ꯇꯥꯁꯤꯟꯗꯨꯅ ꯐꯝꯗꯨꯅ ꯂꯩꯔꯝꯃꯤ꯫ ꯃꯈꯣꯏꯅ ꯍꯥꯏꯕꯗꯒꯤ ꯈꯪꯈꯤ, ꯑꯩꯈꯣꯏꯅ ꯂꯩꯔꯤꯕ ꯃꯐꯝ ꯑꯁꯦ ꯂꯩꯆꯦꯡ ꯆꯥꯏꯕꯤ ꯀꯧꯏ꯫ ꯍꯥꯏꯔꯤꯕ ꯃꯐꯝ ꯑꯁꯤꯗ ꯂꯩꯔꯤꯕ ꯂꯥꯏꯔꯦꯝꯕꯤ ꯑꯁꯤꯅ ꯑꯍꯤꯡꯗ ꯆꯨꯕ ꯅꯣꯡꯂꯞ ꯑꯁꯤꯗ ꯃꯈꯨꯠꯇ ꯂꯩꯆꯦꯡ ꯄꯥꯏꯔꯒ ꯆꯥꯏꯔꯛꯏ꯫ ꯆꯥꯏꯔꯛꯂꯤꯕ ꯂꯩꯆꯦꯡ ꯑꯗꯨ ꯆꯝꯅ ꯆꯥꯏꯔꯛꯄꯗꯤ ꯅꯠꯇꯦ, ꯁꯥꯐꯨ ꯑꯃꯒ ꯂꯣꯏꯅꯔꯛꯏ꯫ ꯀꯔꯤꯒꯨꯝꯕꯗ ꯐꯛꯂꯥꯡꯗ ꯂꯩꯇꯨꯝꯅ ꯊꯣꯝꯃꯛꯄꯗꯧꯅ, ꯑꯗꯨꯒ ꯀꯔꯤꯒꯨꯝꯕꯗꯅ ꯂꯦꯟ ꯇꯥꯕꯗꯧꯅ ꯇꯧꯔꯛꯏ꯫ ꯑꯩꯈꯣꯏꯗꯤ ꯇꯦꯟꯠꯁꯦ ꯁꯦꯒꯥꯏꯔꯒ ꯍꯣꯔꯦ ꯍꯥꯏꯗꯨꯅ ꯈꯜꯂꯨꯔꯕꯅꯤ, ꯑꯗꯨꯕꯨ ꯀꯥ ꯍꯦꯟꯕ ꯊꯧꯗꯣꯛꯇꯤ ꯊꯣꯛꯈꯤꯗ꯭ꯔꯦ꯫" ꯏꯁꯤꯇꯥꯅ ꯑꯃꯨꯛ ꯍꯥꯏꯔꯛꯏ, "ꯄꯔꯩꯍꯟꯕꯅ ꯍꯥꯏꯔꯤꯁꯦ ꯑꯆꯨꯝꯕ ꯋꯥꯐꯝꯅꯤ꯫" ꯃꯈꯣꯏ ꯑꯅꯤꯒꯤ ꯋꯥꯔꯤꯗꯨ ꯇꯥꯕꯗ ꯕꯤꯀꯤꯗꯤ ꯎꯪꯉꯒ ꯂꯩꯈ꯭ꯔꯦ꯫ ꯂꯤꯛꯂꯥꯏꯁꯨ ꯁꯣꯅꯥꯃꯅꯤꯁꯨ꯫ ꯁꯣꯅꯥꯃꯅꯤꯅ ꯑꯃꯨꯛ ꯍꯥꯏꯔꯛꯏ, "ꯑꯗꯨꯅ ꯑꯣꯏꯕ ꯇꯥꯏ ꯂꯨꯁꯤꯁꯦ ꯉꯁꯤ ꯑꯍꯤꯡ ꯑꯁꯦ ꯄꯥꯛ ꯍꯧꯒꯠꯂꯛꯇꯦ꯫ ꯆꯠꯂꯣ ꯏꯁꯤꯇꯥ, ꯅꯪ ꯂꯨꯁꯤꯕꯨ ꯃꯁꯥ ꯅꯣꯝꯗꯨꯅ ꯍꯧꯗꯣꯛꯂꯨꯆꯣ꯫ ꯑꯃꯨꯛ ꯃꯃꯤꯠ ꯑꯁꯦ ꯄꯥꯡꯂꯛꯄ꯭ꯔꯥ ꯌꯦꯡꯉꯣ꯫ ꯀꯥꯂꯦꯟ ꯃꯇꯝ ꯑꯣꯏꯔꯕꯁꯨ ꯍꯦꯛꯇ ꯊꯦꯡꯖꯤꯟꯈꯤꯕ ꯈꯪꯍꯧꯗꯦ꯫" ꯑꯁꯨꯝꯅ ꯍꯥꯏꯅꯔꯤꯉꯩ ꯇꯥꯟꯖꯥ ꯑꯗꯨꯗ ꯂꯨꯁꯤ ꯑꯗꯨ ꯃꯃꯤꯠ ꯑꯅꯤ ꯑꯗꯨ ꯐꯥꯛꯂꯤ ꯐꯥꯛꯂꯤ ꯍꯧꯒꯠꯂꯛꯂꯦ꯫ ꯃꯁꯥ ꯑꯗꯨ ꯇꯟꯕꯅꯁꯨ ꯑꯃꯨꯛ ꯇꯣꯏꯕ ꯂꯣꯏꯔꯦ꯫ ꯑꯍꯤꯡ ꯇꯨꯝꯁꯤꯠ ꯐꯥꯗꯕꯗꯒꯤ ꯃꯈꯣꯡ ꯑꯗꯨꯁꯨ ꯀꯥꯐꯤꯡ ꯀꯥꯐꯤꯡ ꯊꯥꯡꯂꯤ꯫ ꯃꯃꯥꯏ ꯃꯃꯤꯠ ꯑꯗꯨ ꯁꯦꯡꯅ ꯇꯥꯊꯣꯛꯂꯦ꯫ ꯃꯆꯤꯟ ꯃꯌꯥ ꯁꯦꯡꯗꯣꯛꯂꯦ꯫ ꯈꯔ ꯐ꯭ꯔꯦꯁ ꯑꯣꯏꯔꯦ ꯃꯁꯥ ꯑꯗꯨ꯫ ꯃꯈꯣꯏ ꯃꯌꯥꯝꯗꯨꯗꯤ ꯆꯥꯕ ꯂꯣꯏꯕ ꯌꯥꯎ, ꯆꯥꯕ ꯌꯥꯎ, ꯐꯝꯕ ꯌꯥꯎ ꯇꯧꯗꯨꯅ ꯂꯩꯔꯤ꯫ ꯂꯨꯁꯤꯅ ꯍꯥꯏꯔꯛꯏ, "ꯃꯌꯥꯝ ꯋꯥꯔꯧꯕ ꯌꯥꯗꯦ꯫ ꯑꯩ ꯉꯁꯤꯗꯤ ꯈꯔ ꯊꯦꯡꯗꯣꯛꯈ꯭ꯔꯦ ꯌꯥꯍꯧꯁꯦ꯫ ꯏꯇꯥꯈꯣꯏ ꯏꯄꯨꯡꯈꯣꯏꯅꯁꯨ ꯍꯧꯗꯣꯛꯄꯤꯔꯛꯇꯦ꯫" ꯏꯁꯤꯇꯥꯅ ꯑꯃꯨꯛ ꯍꯥꯏꯔꯛꯏ, ꯅꯪ ꯋꯥꯔꯝꯃꯅꯤ ꯍꯥꯏꯗꯨꯅ ꯍꯧꯗꯣꯛꯄꯤꯔꯛꯇ꯭ꯔꯕꯅꯦ, ꯇꯨꯝꯖꯔꯁꯅꯨ ꯍꯥꯏꯗꯨꯅ ꯏꯇꯥꯁꯦ꯫" ꯂꯨꯁꯤꯗꯨ ꯃꯈꯣꯏ ꯃꯌꯥꯝ ꯃꯔꯛ ꯑꯗꯨꯗ ꯆꯪꯉꯒ ꯕ꯭ꯔꯦꯛꯐꯥꯁ ꯇꯧꯕ ꯌꯥꯎꯔꯦ꯫ ꯑꯗꯨꯒ ꯃꯍꯧꯁꯥꯒꯨꯝ ꯋꯥ ꯈꯟꯅꯕ ꯍꯧꯔꯦ꯫ ꯂꯨꯁꯤꯅ ꯍꯥꯏꯔꯛꯏ ꯃꯌꯥꯝ ꯑꯗꯨꯗ꯫ ꯂꯨꯁꯤꯅ, "ꯏꯄꯨꯡꯈꯣꯏ, ꯏꯇꯥꯈꯣꯏ, ꯉꯁꯤ ꯅꯆꯜ ꯑꯩꯅ ꯍꯥꯏꯖꯒꯗꯧꯔꯤꯕ ꯋꯥꯐꯝꯁꯤꯡ ꯑꯁꯦ ꯄꯨꯛꯅꯤꯡ ꯆꯪꯅ ꯇꯥꯕꯤꯌꯨ꯫ ꯉꯁꯤ ꯍꯥꯏꯕ ꯅꯨꯃꯤꯠ ꯑꯁꯤꯗ ꯑꯩꯈꯣꯏꯒꯤ ꯂꯥꯏꯕꯛ ꯂꯦꯞꯀꯅꯤ꯫ ꯉꯁꯤꯒꯤ ꯅꯨꯃꯤꯠ ꯑꯁꯤꯗ ꯑꯩꯈꯣꯏ ꯏꯄꯨꯡ ꯔꯥꯖꯨꯕꯨ ꯊꯤꯕ ꯐꯪꯅꯕ ꯊꯤꯕ ꯇꯥꯏ꯫ ꯏꯄꯦꯅ ꯍꯥꯏꯔꯛꯈꯤꯕ ꯅꯤꯡꯁꯤꯡꯕꯤꯌꯨ꯫ ꯅꯨꯃꯤꯠ 7ꯅꯤꯒꯤ ꯃꯅꯨꯡ ꯑꯁꯤꯗ ꯏꯄꯨꯡ ꯔꯥꯖꯨꯕꯨ ꯐꯪꯅꯕ ꯊꯤꯌꯨ ꯍꯥꯏꯕ ꯑꯗꯣ꯫" ꯄꯥꯔꯩꯍꯟꯕꯅ ꯑꯃꯨꯛ ꯍꯥꯏꯔꯛꯏ, "ꯃꯔꯨꯞꯁꯥ, ꯉꯁꯤꯗꯤ ꯑꯩꯈꯣꯏ ꯄꯨꯝꯅꯃꯛ ꯑꯃꯠꯇ ꯑꯣꯏꯅ ꯂꯥꯟꯊꯦꯡꯅꯕ ꯇꯥꯏ꯫ ꯂꯥꯟꯊꯦꯡꯅꯅꯕ ꯁꯦꯝ ꯁꯥꯁꯤ꯫ ꯃꯥꯏ ꯄꯥꯛꯄꯒꯤ ꯅꯨꯡꯉꯥꯏꯕ ꯍꯥꯏꯕꯗꯣ ꯑꯃꯨꯛꯇꯗꯤ ꯐꯪꯅꯕ ꯍꯣꯠꯅꯁꯤ꯫ ꯑꯩꯈꯣꯏꯒꯤ ꯏꯔꯛꯇ ꯔꯥꯖꯨꯕꯨ ꯇꯤꯜꯍꯟꯁꯦ꯫ ꯉꯁꯤꯒꯤ ꯅꯨꯃꯤꯠ ꯑꯁꯤꯗ ꯗꯨ ꯑꯣꯔ ꯗꯥꯏꯅꯤ꯫ ꯁꯤꯔꯒ ꯁꯤ, ꯆꯪꯉꯒ ꯆꯪ ꯍꯣꯠꯅꯁꯤ꯫" ꯂꯤꯛꯂꯥꯏꯅ ꯑꯃꯨꯛ ꯈꯨꯝꯃꯛꯏ, "ꯏꯇꯥ ꯂꯨꯁꯤꯒꯅ ꯃꯔꯨꯞ ꯄꯥꯔꯩꯍꯟꯕꯒꯅ ꯍꯥꯏꯔꯤꯕ ꯋꯥꯐꯝ ꯑꯁꯦ ꯃꯥꯏ ꯄꯥꯛꯅꯕ ꯍꯣꯠꯅꯁꯤ꯫ ꯈꯨꯗꯣꯡꯊꯤꯕ ꯇꯥꯔꯕꯁꯨ ꯄꯨꯝꯅꯃꯛ ꯂꯥꯟꯊꯦꯡꯃꯤꯟꯅꯁꯤ꯫" ꯂꯨꯁꯤꯅ ꯑꯃꯨꯛ ꯍꯥꯏꯔꯛꯏ, "ꯑꯩꯈꯣꯏꯅ ꯑꯔꯣꯏꯕꯗ ꯅꯤꯡꯁꯤꯡꯒꯗꯕ ꯋꯥꯐꯝ ꯑꯃꯅ, ꯃꯐꯝ ꯑꯁꯤ ꯑꯁꯨꯛꯀꯤ ꯃꯇꯤꯛ ꯁꯥꯊꯤꯕ, ꯂꯥꯏꯐꯝ ꯇꯤꯟꯐꯝ ꯀꯟꯕ ꯃꯐꯝ ꯑꯃꯅꯤ꯫ ꯃꯤꯠꯅ ꯎꯕ, ꯅꯥꯀꯣꯡꯅ ꯇꯥꯕ ꯊꯧꯗꯣꯛ ꯀꯌꯥ ꯃꯐꯝ ꯑꯁꯤꯗꯗꯤ ꯃꯤꯠꯇ ꯁꯪꯁꯪꯅ ꯎꯍꯟꯕ, ꯃꯤꯇ꯭ꯔꯪꯒꯤ ꯂꯥꯡꯗ ꯊꯨꯕꯁꯨ ꯌꯥꯎꯔꯛꯄ ꯌꯥꯏ꯫ ꯑꯗꯨꯅ ꯏꯕꯦꯟꯅ ꯄꯤꯔꯛꯄ ꯏꯁꯥ ꯉꯥꯛꯊꯣꯛꯆꯅꯕꯁꯤꯡ ꯑꯗꯣ ꯏꯁꯥꯗ ꯆꯦꯠꯅ ꯄꯥꯏꯕꯤꯌꯨ, ꯊꯥꯗꯣꯛꯄꯤꯒꯅꯨ, ꯏꯇꯥꯁꯥ, ꯏꯄꯨꯡꯁꯥ꯫" ꯂꯨꯁꯤꯅ ꯍꯥꯏꯔꯤꯕꯁꯤꯡ ꯑꯗꯨ ꯃꯈꯣꯏ ꯂꯣꯏꯅ ꯇꯥꯔꯝꯃꯤ꯫ ꯑꯗꯨꯒ ꯑꯃꯨꯛ ꯃꯈꯣꯏꯁꯤꯡ ꯑꯗꯨ ꯆꯠꯅꯅꯕ ꯁꯦꯝ ꯁꯥꯕ ꯂꯣꯏꯔꯦ꯫ ꯆꯥꯎꯔꯥꯛꯅ ꯑꯌꯨꯛꯀꯤ ꯄꯨꯡ 7:30 ꯇꯥꯔꯛꯂꯦ꯫ ꯃꯈꯣꯏꯅ ꯂꯩꯔꯝꯂꯤꯕ ꯃꯐꯝ ꯑꯗꯨꯗꯒꯤ ꯊꯥꯗꯣꯛꯂꯝꯂꯒ ꯂꯩ ꯃꯌꯥꯝ ꯍꯧꯔꯤꯕ ꯆꯤꯡꯃꯥꯏ ꯑꯗꯨꯒꯤ ꯃꯈꯥꯔꯣꯝ ꯃꯥꯏꯀꯩꯗ ꯈꯣꯡꯁꯥꯟꯕ ꯍꯧꯔꯛꯂꯦ꯫ ꯋꯥꯔꯤ ꯑꯁꯤꯒꯤ 8ꯁꯨꯕ ꯁꯔꯨꯛ ꯃꯇꯥꯡ ꯑꯁꯤꯗ ꯂꯣꯏꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤꯕ ꯉꯥꯝꯈꯤꯕ ꯀꯌꯥ ꯌꯥꯎꯔꯕꯁꯨ ꯃꯌꯥꯝꯅ ꯉꯥꯛꯄꯤꯌꯨ꯫ ꯑꯗꯨꯝ ꯑꯣꯏꯅꯃꯛ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯁꯕꯁꯀ꯭ꯔꯥꯏꯕ, ꯁꯤꯌꯔ, ꯚꯤꯗꯤꯑꯣ ꯑꯁꯤꯕꯨ ꯂꯥꯏꯛ ꯇꯧꯕꯤꯌꯨ ꯑꯃꯁꯨꯡ ꯃꯌꯥꯝꯒꯤ ꯃꯣꯠ ꯀꯃꯦꯟꯗ ꯍꯥꯏꯕꯤꯔꯝꯃꯨ꯫